ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯍꯝꯗꯨꯂꯤꯜꯂꯥꯍ꯫ ꯉꯁꯤ ꯑꯩꯈꯣꯏ ꯃꯧꯂꯥꯅꯥ ꯌꯨꯁꯨꯐ ꯑꯃꯗꯤ ꯑꯩ ꯏꯁꯥꯃꯛ ꯑꯗꯨꯒꯨꯝꯂꯕ ꯃꯤꯁꯛ ꯑꯃ ꯑꯩꯈꯣꯏꯅ ꯎꯅꯒꯦꯅꯅꯤ ꯂꯥꯛꯂꯤꯕꯁꯤ꯫ ꯃꯍꯥꯛꯉꯣꯟꯗꯒꯤ ꯅꯨꯃꯤꯠ ꯀꯌꯥꯅꯤꯒꯤ ꯃꯃꯥꯡꯗꯒꯤ ꯑꯄꯣꯏꯟꯃꯦꯟ ꯂꯧꯔꯒ, ꯃꯇꯝ ꯀꯔꯝꯕ ꯃꯇꯝꯗꯅꯣ ꯃꯦꯁꯥꯞꯅ ꯑꯩꯈꯣꯏꯗ ꯄꯤꯗꯕ ꯌꯥꯗ꯭ꯔꯦꯅ ꯈꯟꯅꯔꯕ ꯃꯇꯨꯡꯗꯨꯗ, ꯉꯁꯤꯒꯤ ꯏꯔꯥꯏ ꯅꯨꯃꯤꯠ, ꯌꯥꯏꯐꯔꯕ ꯅꯨꯃꯤꯠ ꯑꯁꯤꯗ ꯃꯍꯥꯛꯅ ꯄꯤꯔꯛꯄꯅꯤ꯫ ꯑꯩꯈꯣꯏꯅ ꯑꯗꯨꯒꯨꯝꯂꯕ ꯃꯤꯁꯛ ꯑꯃ ꯖꯣ ꯁꯣꯁꯤꯌꯦꯜ ꯃꯤꯗꯤꯌꯥꯗ, ꯐꯦꯁꯕꯨꯛꯀꯤ ꯖꯔꯤꯌꯥꯗꯒꯤ, ꯏꯟꯁꯇꯥꯒ꯭ꯔꯥꯝ ꯅꯠꯇ꯭ꯔꯒꯅ ꯌꯨꯇꯨꯕꯀꯤ ꯖꯔꯤꯌꯥꯗꯒꯤꯁꯨ ꯑꯗꯨꯒꯨꯝꯂꯕ ꯈꯣꯟꯖꯦꯜ ꯑꯃ, ꯌꯥꯝꯅ ꯋꯥꯡꯕ ꯈꯣꯟꯖꯦꯜ ꯑꯃ ꯇꯥꯈꯤꯕ, ꯕꯌꯥꯟ ꯌꯥꯝꯅ ꯋꯥꯡꯅ, ꯍꯤꯁꯇ꯭ꯔꯤꯁꯨ ꯌꯥꯝꯅ ꯐꯖꯅ ꯃꯔꯤꯛ ꯆꯨꯝꯅ ꯍꯥꯏꯕ ꯃꯤ ꯀꯌꯥꯅ ꯑꯩꯈꯣꯏꯗꯁꯨ ꯍꯪꯉꯛꯑꯦꯕ, "ꯁꯤ ꯃꯤꯁꯛꯁꯤ ꯀꯅꯥꯅꯣ? ꯀꯔꯥꯏꯋꯥꯏꯗꯒꯤꯅꯣ? ꯃꯍꯥꯛꯀꯤ ꯕꯌꯥꯟꯁꯤꯗꯤ ꯌꯥꯝꯅ ꯊꯃꯣꯏ ꯍꯨꯕ ꯕꯌꯥꯟꯅꯤ" ꯀꯥꯏꯅ ꯑꯩꯈꯣꯏꯅ ꯇꯥꯅꯈꯤꯕ, ꯑꯃꯁꯨꯡ ꯃꯍꯥꯛꯀꯤ ꯕꯌꯥꯟ ꯑꯃ ꯏꯁꯂꯥꯝꯒꯤ ꯄꯥꯎꯖꯦꯜꯗ ꯍꯧꯖꯤꯛ ꯐꯥꯎꯕꯗ ꯃꯤ ꯂꯥꯈ 2 ꯍꯦꯟꯅ ꯌꯦꯡꯂꯕ ꯕꯌꯥꯟ ꯑꯃ꯫ ꯑꯍꯥꯟꯕꯗ ꯃꯦꯁꯥꯞ ꯂꯩꯐꯝ ꯑꯃꯁꯨꯡ ꯃꯁꯛꯁꯤ ꯆꯥꯎꯔꯥꯛꯄ ꯃꯌꯥꯝꯁꯤꯡꯁꯤꯗ ꯇꯥꯛꯄꯤꯔꯒ ꯈꯪꯍꯟꯕꯤꯕ, ꯑꯗꯨꯅꯤ ꯃꯦꯁꯥꯞꯇ ꯗꯔꯈꯥꯁ ꯇꯧꯔꯤꯕꯁꯤ꯫ ꯑꯜꯍꯝꯗꯨꯂꯤꯜꯂꯥꯍ, ꯆꯥꯎꯈ꯭ꯔꯕ ꯃꯧꯂꯥꯅꯥ ꯑꯅꯤꯅ ꯂꯦꯡꯕꯤꯔꯛꯑꯗꯅ, ꯑꯩꯒꯤ ꯕꯟꯗꯥ ꯅꯥꯆꯤꯖꯒꯤ ꯃꯇꯥꯡꯗ ꯈꯔ ꯈꯟꯅꯁꯤ ꯅꯩꯅꯁꯤ ꯍꯥꯏꯗꯅ, ꯏꯁꯂꯥꯝꯒꯤꯗꯃꯛꯇ, ꯗꯤꯟꯒꯤ ꯈꯤꯗꯃꯠꯀꯤꯗꯃꯛꯇ ꯌꯨꯇꯨꯕ ꯆꯦꯅꯦꯜꯒꯤ ꯚ꯭ꯌꯨꯋꯔꯁꯤꯡꯗ ꯈꯪꯍꯟꯕ ꯗꯔꯀꯥꯔ ꯂꯩ ꯍꯥꯏꯅ ꯂꯥꯛꯄꯤꯕꯁꯦ ꯑꯜꯍꯝꯗꯨꯂꯤꯜꯂꯥꯍ ꯌꯥꯝꯅ ꯊꯥꯒꯠꯂꯤ, ꯌꯥꯝ ꯅꯨꯡꯉꯥꯏꯖꯩ, ꯑꯜꯂꯥꯍꯒꯤ ꯂꯥꯈ ꯂꯥꯈ ꯁꯨꯀ꯭ꯔꯤꯌꯥ ꯑꯦꯍꯁꯥꯟꯅꯤ꯫ ꯑꯩꯁꯤ ꯑꯩꯒꯤ ꯂꯩꯐꯝ ꯁꯪꯒꯥꯏ ꯌꯨꯝꯐꯝ ꯄꯥꯔꯠ 1 ꯅꯨꯡꯐꯧ ꯍꯥꯏꯔꯤꯕ ꯑꯦꯂꯥꯀꯥꯁꯤꯅꯤ꯫ ꯑꯩꯒꯤ ꯂꯩꯐꯝ, ꯄꯣꯛꯐꯝ, ꯆꯥꯎꯐꯝ, ꯑꯦꯕ꯭ꯔꯤꯊꯤꯡ ꯃꯐꯝꯁꯤꯗꯒꯤꯅꯤ꯫ ꯑꯗꯨꯒ ꯑꯩꯒꯤ ꯃꯤꯡ ꯑꯇꯥꯎꯔ ꯔꯍꯃꯟ ꯀꯧꯏ꯫ ꯑꯩꯒꯤ ꯏꯄꯥꯒꯤ ꯃꯤꯡꯅ ꯅꯨꯔ ꯑꯍꯃꯗ ꯀꯧꯏ꯫ ꯑꯗꯣ ꯑꯩ ꯏꯆꯤꯜ ꯏꯅꯥꯎ ꯅꯨꯄꯥ ꯃꯔꯤ ꯄꯣꯛꯄꯅꯤ꯫ ꯅꯨꯄꯥ ꯃꯔꯤꯒꯤ ꯃꯅꯨꯡꯗ ꯏꯌꯥꯝꯕ ꯑꯍꯜ ꯑꯗꯣ ꯌꯥꯝꯅ ꯉꯟꯅ, 1990ꯗ ꯑꯩꯅ ꯑꯥꯗ UPꯗ ꯁ꯭ꯇꯗꯤ ꯇꯧꯔꯤꯉꯩꯗ ꯂꯩꯈꯤꯗ꯭ꯔꯦ꯫ ꯑꯗꯨꯒ ꯑꯩꯒꯤ ꯅꯤꯉꯣꯜ, ꯑꯩꯒ ꯄꯣꯛꯃꯤꯟꯅꯕ ꯅꯤꯉꯣꯜꯅ ꯑꯍꯨꯝꯅꯤ꯫ ꯄꯨꯝꯅꯃꯛ ꯑꯁꯤ ꯁꯨꯃꯥꯏꯅ ꯇꯧꯗꯅ ꯑꯩꯒꯤ ꯑꯍꯥꯟꯕ ꯏꯟꯇ꯭ꯔꯗꯛꯁꯟꯁꯦ ꯁꯤ ꯑꯣꯏꯖꯔꯦ꯫ ꯑꯜꯍꯝꯗꯨꯂꯤꯜꯂꯥꯍ, ꯃꯦꯁꯥꯞꯀꯤ ꯂꯩꯐꯝꯁꯨ ꯑꯩꯈꯣꯏꯅ ꯈꯪꯉꯦ, ꯁꯉꯥꯏꯐꯝꯗꯒꯤꯅꯤ꯫ ꯑꯗꯨꯒ ꯃꯦꯁꯥꯞ ꯑꯇꯥꯎ ꯍꯥꯏꯅ ꯑꯩꯈꯣꯏꯒꯤ ꯖꯦꯅꯦꯔꯦꯁꯟꯁꯤꯡꯁꯤꯗꯅ ꯍꯥꯏꯅꯔꯦ, ꯑꯗꯨꯒ ꯑꯍꯜ ꯂꯃꯟꯁꯤꯡꯁꯤꯅ ꯑꯇꯥꯎ ꯃꯔꯨꯕꯤꯅ ꯃꯇꯥꯡꯗ ꯌꯥꯝꯅ ꯍꯧꯖꯤꯛ ꯗꯤꯁꯀꯁ ꯇꯧꯅꯔꯤ꯫ ꯃꯦꯁꯥꯞ, ꯋꯥꯛꯐ ꯕꯣꯔꯗꯁꯤ ꯀꯔꯤꯅꯣ ꯍꯥꯏꯕꯁꯦ ꯁꯨꯡꯈꯪ ꯈꯪꯗꯦꯕ ꯑꯃꯐꯥꯎꯕ ꯑꯩꯈꯣꯏꯗꯤ ꯆꯤꯡꯅ꯫ ꯁꯤꯒꯤꯁꯤ ꯑꯩꯈꯣꯏꯅ ꯂꯥꯛꯏꯃꯤꯅ ꯃꯇꯝꯗꯨ ꯈꯤꯇꯪꯗꯒ ꯄꯤꯔꯒ꯫ ꯃꯁꯥꯞꯅ ꯋꯥꯛꯐ ꯕꯣꯔꯗꯁꯤꯒꯤ ꯃꯇꯥꯡꯗ ꯍꯧꯖꯤꯛ ꯍꯧꯖꯤꯛꯁꯨ ꯃꯣꯏ ꯋꯥꯛꯐ ꯕꯣꯔꯗ ꯑꯦꯛꯀꯤ ꯃꯇꯥꯡꯗ ꯍꯧꯖꯤꯛ ꯁꯔꯀꯥꯔꯒꯤ ꯀꯩ ꯀꯩꯅꯣ ꯂꯩꯅꯔꯤꯗꯅ, ꯁꯤꯁꯤꯗ ꯑꯋꯥꯝꯗ ꯃꯁꯥꯞꯅ ꯈꯪꯍꯟꯅꯤꯡꯕ, ꯑꯩꯈꯣꯏꯅꯁꯨ ꯈꯪꯖꯅꯤꯡꯕ ꯈꯔ ꯁꯤꯒꯤ ꯃꯇꯥꯡꯗ ꯃꯁꯥꯞ ꯈꯤꯇꯪ ꯍꯥꯏꯍꯟꯅꯤꯡꯉꯤ ꯃꯁꯥꯞ꯫ ꯑꯠꯆꯥ꯫ ꯑꯜꯍꯝꯗꯨꯂꯤꯜꯂꯥꯍ, ꯌꯥꯝ ꯐꯩ꯫ ꯑꯗꯨꯒꯤ ꯃꯇꯥꯡꯁꯦ ꯑꯩꯅ ꯈꯪꯖꯕꯗꯣ ꯈꯔ ꯊꯝꯖꯒꯦ꯫ ꯃꯁꯤ ꯌꯥꯝꯅ ꯐꯖꯈ꯭ꯔꯦ, ꯃꯧꯂꯥꯅꯥꯒꯤ ꯀꯣꯏꯁꯟꯁꯤ ꯌꯥꯝ ꯐꯖꯈ꯭ꯔꯦ꯫ ꯁꯤꯒꯨꯝꯕ ꯑꯩꯈꯣꯏ ꯃꯅꯤꯄꯨꯔ ꯃꯨꯁꯂꯤꯝꯅ ꯄꯥꯡꯒꯟꯅ ꯈꯪꯗꯕ ꯁꯨꯡꯌꯥ ꯌꯥꯗꯕ, ꯑꯗꯨꯒ ꯑꯈꯪ ꯑꯍꯩ ꯏꯟꯇꯦꯂꯦꯛꯆꯨꯋꯦꯜ ꯂꯥꯏꯔꯤꯛ ꯂꯥꯏꯁꯨ ꯍꯩꯕ ꯈꯔ ꯈꯛꯇꯅ ꯈꯪꯕ, ꯑꯣꯂꯃꯥ ꯈꯔ ꯈꯛꯇꯅ ꯈꯪꯕꯁꯤꯅ ꯑꯩꯈꯣꯏꯒꯤ ꯑꯗꯨꯒꯨꯝꯕ ꯄꯣꯠꯇꯨꯒꯤ ꯚꯦꯂꯨ ꯂꯩꯇꯕꯗꯣ, ꯚꯦꯂꯨ ꯈꯪꯗꯕꯗꯣ ꯅꯈꯣꯏ ꯑꯅꯤꯒꯤ ꯆꯦꯅꯦꯜꯒꯤ ꯚ꯭ꯌꯨꯋꯔꯁꯤꯡꯗ ꯑꯩꯅ ꯉꯁꯤꯒꯤ ꯁꯤꯒꯤ ꯆꯦꯅꯦꯜꯒꯤ ꯈꯨꯠꯊꯥꯡꯗ ꯑꯩꯅ ꯄ꯭ꯔꯖꯥꯗ, ꯃꯅꯤꯄꯨꯔ ꯄ꯭ꯔꯖꯥ, ꯃꯅꯤꯄꯨꯔ ꯃꯨꯁꯂꯤꯝ ꯄ꯭ꯔꯖꯥꯗ, ꯄꯥꯉꯟ ꯄ꯭ꯔꯖꯥꯁꯤꯡꯗ ꯊꯝꯖꯅꯤꯡꯕ ꯋꯥꯐꯝꯁꯦ, ꯋꯥꯛꯐ ꯕꯣꯔꯗ ꯍꯥꯏꯕꯁꯤ, ꯋꯥꯛꯐ ꯕꯣꯔꯗ ꯍꯥꯏꯕ ꯄꯣꯠꯁꯤ ꯏꯟꯗꯤꯌꯥꯗ ꯂꯩꯔꯤꯕ ꯃꯨꯁꯜꯃꯥꯟ ꯃꯌꯥꯝꯁꯤꯒꯤ ꯃꯅꯨꯡꯗꯒꯤ ꯑꯩꯈꯣꯏꯒꯤ ꯍꯧꯈ꯭ꯔꯕ ꯏꯄꯥ ꯏꯄꯨ ꯃꯨꯁꯜꯃꯥꯟꯁꯤꯡꯗꯨꯅ ꯃꯁꯤꯒꯤ ꯃꯅꯨꯡꯗ ꯄꯩꯁꯥ ꯆꯥꯎꯅ ꯄꯥꯏꯕ ꯌꯥꯎꯔꯤ, ꯃꯤꯗꯤꯌꯝ ꯑꯣꯏꯅ ꯄꯥꯏꯕ ꯌꯥꯎꯔꯤ, ꯑꯗꯨꯒ ꯏꯄꯥꯏ ꯄꯥꯏꯗꯕ ꯄ꯭ꯔꯣꯄꯔꯇꯤ ꯈꯔ ꯈꯛꯇ ꯂꯩꯕꯁꯨ ꯌꯥꯎꯔꯤ꯫ ꯃꯁꯤꯒꯤ ꯃꯨꯁꯜꯃꯥꯟ ꯄ꯭ꯔꯖꯥꯁꯤꯅ ꯃꯈꯣꯏꯅ ꯃꯈꯨꯠ ꯇꯥꯟꯁꯤꯜꯂꯒ ꯂꯩꯔꯤꯕ ꯂꯝ, ꯄꯩꯁꯥ ꯅꯨꯡꯁꯥ, ꯌꯨꯝ ꯀꯩ ꯕꯤꯜꯗꯤꯡꯁꯤꯡꯁꯦ ꯗꯤꯟꯒꯤꯗꯃꯛꯇ, ꯏꯁꯂꯥꯝ ꯃꯨꯁꯜꯃꯥꯟꯒꯤ ꯆꯥꯎꯈꯠꯅꯅꯕꯒꯤꯗꯃꯛꯇ ꯍꯥꯏꯗꯅ ꯗꯦꯗꯤꯀꯦꯠ ꯇꯧꯊꯣꯛꯄꯤꯔꯝꯕ, ꯀꯠꯊꯣꯛꯄꯤꯔꯝꯕ, ꯑꯩꯈꯣꯏꯒꯤ ꯂꯣꯟꯗ ꯋꯥꯛꯐ ꯇꯧꯊꯣꯛꯄ ꯍꯥꯏꯗꯅ ꯑꯆꯧ ꯑꯆꯧꯕ ꯃꯨꯁꯜꯃꯥꯟ ꯏꯄꯥ ꯏꯄꯨꯁꯤꯡꯗꯨꯅ ꯂꯧ ꯃꯔꯛꯇ, ꯄꯔꯤꯗ, ꯕꯤꯜꯗꯤꯡ ꯕꯤꯜꯗꯤꯡꯗ, ꯁꯤꯔꯝꯋꯥꯏꯗ ꯅꯠꯇ꯭ꯔꯒꯅ ꯃꯔꯛꯇ ꯃꯁꯤꯒꯤ ꯑꯩꯒꯤ ꯂꯧꯐꯝꯁꯦ, ꯃꯁꯤꯒꯤ ꯑꯩꯒꯤ ꯍꯤꯡꯒꯣꯜꯁꯦ, ꯃꯁꯤꯒꯤ ꯑꯩꯒꯤ ꯕꯤꯜꯗꯤꯡꯁꯦ ꯑꯩ ꯋꯥꯛꯐ ꯇꯧꯖꯔꯕꯅꯤ, ꯀꯠꯊꯣꯛꯆꯔꯕꯅꯤ, ꯃꯁꯤꯗꯒꯤ ꯀꯥꯔꯛꯄ ꯏꯟꯀꯝꯗꯨꯅ ꯁꯣꯠꯊꯔꯕ ꯃꯨꯁꯜꯃꯥꯟ ꯄ꯭ꯔꯖꯥꯒꯤ ꯑꯣꯏꯍꯟꯕꯤꯔꯛꯎ ꯍꯥꯏꯅ ꯀꯠꯂꯝꯕ ꯃꯥꯜꯁꯤꯡꯗꯨꯕꯨ ꯋꯥꯛꯐ ꯄ꯭ꯔꯣꯄꯔꯇꯤ ꯀꯧꯋꯦꯕ꯫ ꯋꯥꯛꯐ ꯄ꯭ꯔꯣꯄꯔꯇꯤ ꯀꯧꯋꯦꯕ꯫ ꯁꯨꯃꯥꯏꯅ ꯇꯧꯗꯅ ꯏꯟꯗꯤꯌꯥꯒꯤ ꯃꯨꯁꯜꯃꯥꯟꯁꯤꯡꯁꯤꯅ ꯋꯥꯛꯐ ꯇꯧꯊꯣꯛꯑꯝꯕ ꯂꯝꯁꯦ ꯆꯥꯎꯅ ꯂꯩꯈ꯭ꯔꯕꯖꯥꯠꯅꯤ꯫ UPꯗ, ꯍꯔꯤꯌꯥꯅꯥꯗ, ꯃꯍꯥꯔꯥꯁꯇ꯭ꯔꯗ, ꯀꯔꯅꯥꯇꯀꯥꯗ, ꯀꯦꯔꯂꯥꯗ, ꯀꯥꯁꯃꯤꯔꯗ ꯆꯥꯎꯅ ꯆꯥꯎꯅ ꯂꯝꯁꯤ ꯀꯠꯊꯣꯛꯑꯒ ꯂꯩꯔꯝꯃꯤ꯫ ꯂꯩꯔꯤ ꯍꯥꯏꯔꯤꯕ ꯂꯝ ꯃꯌꯥꯝ ꯑꯁꯦ ꯃꯨꯁꯜꯃꯥꯟꯒꯤ ꯂꯩꯇ ꯂꯥꯏꯔꯁꯤꯡ ꯆꯥꯎꯈꯠꯅꯅꯕꯒꯤꯗꯃꯛꯇ ꯑꯣꯏꯅ ꯄꯤꯕꯤꯔꯝꯕꯅꯤ꯫ ꯃꯁꯤꯗꯒꯤ ꯆꯥꯎꯔꯕ ꯏꯟꯀꯝ ꯑꯃ ꯀꯥꯔꯤꯑꯕ, ꯆꯥꯎꯔꯕ ꯏꯟꯀꯝ ꯑꯃ ꯀꯥꯔꯤꯑꯕ꯫ ꯍꯥꯏꯔꯤꯕ ꯏꯟꯀꯝꯁꯦ ꯃꯁꯤ ꯀꯂꯦꯛꯁꯟ ꯇꯧꯔꯒ ꯃꯐꯝ ꯆꯥꯅ ꯆꯥꯅ, ꯃꯈꯨꯟ ꯆꯥꯅ ꯆꯥꯅ ꯁꯤꯖꯤꯟꯅꯅꯕꯒꯤꯗꯃꯛꯇ ꯕꯣꯔꯗ ꯑꯃ ꯂꯩ꯫ ꯏꯟꯗꯤꯌꯥꯒꯤ ꯑꯣꯏꯅ ꯁꯦꯟꯇ꯭ꯔꯦꯜ ꯋꯥꯛꯐ ꯕꯣꯔꯗ ꯍꯥꯏꯅ, ꯁꯦꯟꯇ꯭ꯔꯦꯜ ꯋꯥꯛꯐ ꯀꯃꯤꯇꯤ ꯍꯥꯏꯅ꯫ ꯍꯥꯏꯔꯤꯕ ꯋꯥꯛꯐ ꯕꯣꯔꯗꯁꯤꯅ ꯉꯁꯥꯏꯒꯤ ꯏꯄꯥ ꯏꯄꯨꯅ ꯃꯨꯁꯜꯃꯥꯟꯒꯤ ꯀꯥꯟꯅꯅꯕꯒꯤꯗꯃꯛꯇ ꯀꯠꯊꯣꯛꯄꯤꯔꯝꯕ ꯂꯝꯁꯤꯡꯗꯨꯕꯨ ꯁꯦꯟꯅꯕꯤꯔꯒ, ꯃꯗꯨꯗꯒꯤ ꯀꯥꯔꯛꯄ ꯏꯟꯀꯝꯗꯨꯅ ꯃꯨꯁꯜꯃꯥꯟ ꯂꯥꯏꯔ ꯑꯅꯪ ꯄ꯭ꯔꯖꯥꯁꯤꯡꯗ ꯉꯁꯤ ꯁꯦꯕꯥ ꯇꯧꯔꯤꯕꯅꯦꯕ꯫ ꯁꯤꯕꯨꯅꯤ ꯋꯥꯛꯐ ꯕꯣꯔꯗ ꯍꯥꯏꯔꯤꯁꯤ꯫ ꯑꯗꯨ ꯋꯥꯛꯐ ꯕꯣꯔꯗꯀꯤ ꯃꯇꯥꯡꯁꯤꯕꯨꯗꯤ ꯃꯦꯁꯥꯞꯅ ꯍꯥꯏꯔꯦꯗꯅ, ꯑꯗꯨꯒ ꯁꯤꯗ ꯀꯥꯔꯛꯏꯕ ꯏꯟꯀꯝꯁꯤꯒꯤ ꯃꯇꯨꯡ ꯏꯟꯅꯗꯤ ꯃꯨꯁꯜꯃꯥꯟꯁꯤꯡꯁꯤ ꯂꯥꯏꯔꯕ ꯑꯃꯐꯥꯎ ꯂꯩꯐꯝ ꯊꯣꯛꯇꯦ꯫ ꯑꯗꯨꯒꯤ ꯃꯇꯥꯡꯗꯁꯨ, ꯑꯁꯦꯡꯕꯅꯤ ꯁꯤꯒꯤꯁꯦ꯫ ꯑꯗꯨ ꯁꯤꯒꯤꯁꯤꯡꯁꯤ ꯀꯗꯥꯏꯗ ꯀꯃꯥꯏꯅ ꯇꯧꯕꯅꯣ ꯍꯥꯏꯕꯁꯤ ꯑꯝꯇꯒ ꯒ꯭ꯌꯥꯟ ꯇꯥꯍꯟꯕꯤꯌꯨꯁꯦ꯫ ꯃꯗꯨꯝꯁꯨ ꯑꯩ ꯍꯥꯏꯖꯒꯦ꯫ ꯏꯟꯗꯤꯌꯥꯗ ꯁꯨꯝ ꯍꯥꯏꯅꯩ, ꯑꯦꯀꯨꯔꯦꯠ ꯐꯤꯒꯔꯗꯤ ꯁꯕꯖꯦꯛ ꯇꯨ ꯀꯔꯦꯛꯁꯟꯗ ꯊꯝꯖꯒꯦ꯫ ꯏꯟꯗꯤꯌꯥꯗ ꯈ꯭ꯋꯥꯏꯗꯒꯤ ꯋꯥꯡꯅ ꯏꯟꯗꯤꯌꯥ ꯒꯣꯔꯃꯦꯟꯗ ꯔꯤꯚꯤꯅ꯭ꯌꯨ ꯀꯥꯕ ꯗꯤꯄꯥꯔꯠꯃꯦꯟꯁꯦ ꯔꯦꯜꯋꯦ ꯗꯤꯄꯥꯔꯠꯃꯦꯟꯅꯤ ꯍꯥꯏꯅ ꯂꯩ꯫ ꯑꯗꯨꯒꯤ ꯃꯇꯨꯡꯗ ꯁꯦꯀꯦꯟꯗ ꯈ꯭ꯋꯥꯏꯗꯒꯤ ꯋꯥꯡꯅ ꯀꯥꯕꯁꯦ, ꯁꯦꯀꯦꯟ ꯊꯥꯔꯠ ꯁ꯭ꯋꯥꯏꯁꯤꯗ ꯋꯥꯛꯐ ꯕꯣꯔꯗ, ꯋꯥꯛꯐ ꯄ꯭ꯔꯣꯄꯔꯇꯤꯅꯤ ꯍꯥꯏꯅ ꯂꯩꯌꯦꯕ꯫ ꯏꯟꯀꯝ ꯀꯥꯕꯁꯦ꯫ ꯏꯟꯀꯝ ꯏꯟꯗꯤꯌꯥ ꯒꯣꯚꯔꯟꯃꯦꯟꯠꯗ ꯀꯥꯔꯤꯁꯦ꯫ ꯏꯟꯗꯤꯌꯥ ꯒꯣꯔꯃꯦꯟꯗ ꯀꯥꯔꯤꯁꯦ꯫ ꯋꯥꯛꯐꯗꯒꯤ ꯀꯥꯕ ꯏꯟꯀꯝꯁꯤ ꯌꯥꯝ ꯆꯥꯎꯅ ꯀꯥꯕ ꯖꯥꯠꯅꯦꯕ꯫ ꯑꯦꯛꯖꯥꯝꯄꯜ ꯑꯣꯏꯅ, ꯇꯥꯖ ꯃꯍꯜꯁꯤ ꯋꯥꯛꯐ ꯄ꯭ꯔꯣꯄꯔꯇꯤꯅꯦꯕ꯫ ꯍꯣꯏ꯫ ꯇꯥꯖ ꯃꯍꯜꯁꯤ꯫ ꯃꯨꯁꯜꯃꯥꯟꯒꯤꯅꯤꯅ꯫ ꯀꯨꯇꯨꯕ ꯃꯤꯅꯥꯔ ꯋꯥꯛꯐ ꯄ꯭ꯔꯣꯄꯔꯇꯤꯅꯦꯕ꯫ ꯍꯨꯃꯥꯌꯨꯟ ꯇꯣꯝ ꯋꯥꯛꯐ ꯄ꯭ꯔꯣꯄꯔꯇꯤꯅꯦꯕ꯫ ꯑꯗꯒꯤ ꯕꯦꯒꯝ ꯃꯍꯜ ꯂꯈꯅꯧꯒꯤ ꯋꯥꯛꯐ ꯄ꯭ꯔꯣꯄꯔꯇꯤꯅꯦꯕ꯫ ꯇꯤꯄꯨ ꯁꯨꯜꯇꯥꯟꯒꯤ ꯋꯥꯛꯐ ꯄ꯭ꯔꯣꯄꯔꯇꯤꯅꯦꯕ꯫ ꯂꯥꯜ ꯀꯤꯂꯥ꯫ ꯂꯥꯜ ꯀꯤꯂꯥ ꯋꯥꯛꯐ, ꯁꯨꯃꯥꯏꯅ ꯋꯥꯛꯐ ꯄ꯭ꯔꯣꯄꯔꯇꯤ ꯃꯌꯥꯝꯁꯤꯗꯒꯤ ꯀꯥꯔꯛꯏꯕ ꯄꯩꯁꯥꯁꯦ ꯍ꯭ꯌꯨꯖ ꯑꯦꯃꯥꯎꯟ ꯑꯃ, ꯑꯆꯧꯕ ꯑꯦꯃꯥꯎꯟ ꯑꯃ ꯀꯥꯕ ꯖꯥꯠꯅꯤ꯫ ꯃꯁꯤꯗ ꯏꯟꯗꯤꯌꯥ ꯒꯣꯔꯃꯦꯟꯅ ꯍꯥꯏꯔꯤꯕ ꯃꯐꯝꯁꯤꯒꯤ ꯗꯦꯛꯚꯥꯜ ꯇꯧꯕ, ꯃꯦꯟꯇꯦꯅꯦꯟꯁ ꯇꯧꯕ, ꯁꯦꯀ꯭ꯌꯨꯔꯤꯇꯤ ꯄ꯭ꯔꯣꯚꯥꯏꯗ ꯇꯧꯕ ꯈꯣꯠꯄꯅꯆꯤꯡꯕ ꯃꯌꯥꯝ ꯑꯃꯁꯨ ꯏꯟꯗꯤꯌꯥ ꯒꯣꯔꯃꯦꯟꯅ ꯇꯧꯕꯤꯔꯤꯕꯅꯤꯅ, ꯇꯧꯔꯤꯃꯤꯅ꯫ ꯋꯥꯛꯐ ꯕꯣꯔꯗꯀ ꯏꯟꯗꯤꯌꯥ ꯒꯣꯔꯃꯦꯟꯒ ꯌꯥꯅꯔꯒ ꯄꯔꯁꯦꯟꯇꯦꯖ ꯑꯃꯗꯤ ꯏꯟꯗꯤꯌꯥ ꯒꯣꯔꯃꯦꯟꯗ ꯀꯥꯍꯧꯔꯕ, ꯑꯗꯨꯒ ꯄꯔꯁꯦꯟꯇꯦꯖ ꯈꯔ ꯑꯃꯅ ꯋꯥꯛꯐ ꯕꯣꯔꯗꯇ ꯀꯥꯔꯕ꯫ ꯍꯥꯏꯔꯤꯕ ꯋꯥꯛꯐ ꯕꯣꯔꯗꯇ ꯀꯥꯔꯤꯕ, ꯁꯦꯟꯇ꯭ꯔꯦꯜ ꯋꯥꯛꯐ ꯕꯣꯔꯗꯇ ꯀꯥꯔꯤꯕ ꯐꯟ ꯑꯁꯦ ꯁ꯭ꯇꯦꯠ ꯁ꯭ꯇꯦꯠꯀꯤ ꯋꯥꯛꯐ ꯕꯣꯔꯗ ꯑꯃꯨꯛ ꯂꯣꯏꯅ ꯍꯥꯡꯉꯤꯕ꯫ ꯏꯟꯗꯤꯌꯥꯒꯤ ꯁ꯭ꯇꯦꯠ ꯄꯨꯝꯅꯃꯛꯇ ꯋꯥꯛꯐ ꯕꯣꯔꯗ ꯂꯩꯌꯦꯕ꯫ ꯍꯥꯏꯔꯤꯕ ꯏꯟꯗꯤꯌꯥꯒꯤ ꯁ꯭ꯇꯦꯠ ꯄꯨꯝꯅꯃꯛꯇ ꯂꯩꯈ꯭ꯔꯤꯕ ꯋꯥꯛꯐ ꯕꯣꯔꯗꯁꯦ, ꯃꯁꯤꯗꯩꯁꯤꯗ ꯁꯦꯟꯇ꯭ꯔꯦꯜ ꯋꯥꯛꯐ ꯕꯣꯔꯗꯅ ꯑꯃꯨꯛꯀ ꯏꯟꯗꯤꯌꯥ ꯒꯣꯔꯃꯦꯟꯒꯤ ꯈꯨꯠꯊꯥꯡꯗ, ꯏꯟꯗꯤꯌꯥ ꯒꯣꯔꯃꯦꯟꯒ ꯌꯥꯅꯔꯒ, ꯁ꯭ꯇꯦꯠ ꯒꯣꯔꯃꯦꯟꯒ ꯌꯥꯅꯔꯒ, ꯋꯥꯛꯐ ꯕꯣꯔꯗꯇꯨꯗꯩꯗ ꯑꯃꯨꯛꯀ ꯁꯦꯟꯇ꯭ꯔꯦꯜꯅ ꯄꯩꯁꯥꯁꯤ ꯊꯥꯊꯔꯛꯄꯅꯦꯕ꯫ ꯑꯗꯨꯒ ꯁ꯭ꯇꯦꯠ ꯁ꯭ꯇꯦꯠꯇꯨꯗ ꯕꯤꯙꯋꯥ ꯂꯥꯏꯔꯕꯤꯒꯤ, ꯂꯨꯈ꯭ꯔꯥꯕꯤꯒꯤ, ꯌꯦꯇꯤꯝ ꯃꯤꯁꯀꯤꯟꯒꯤ, ꯃꯗꯔꯁꯥꯒꯤ, ꯃꯁꯖꯤꯗꯀꯤ ꯋꯥꯛꯐ ꯕꯣꯔꯗꯅ ꯄꯤꯔꯤꯕ ꯃꯈꯩꯁꯦ, ꯃꯁꯤ ꯉꯁꯥꯏꯒꯤ ꯋꯥꯛꯐ ꯄ꯭ꯔꯣꯄꯔꯇꯤꯗꯒꯤ ꯀꯥꯔꯛꯄ ꯏꯟꯀꯝ ꯁꯦꯟꯇ꯭ꯔꯦꯜ ꯋꯥꯛꯐ ꯕꯣꯔꯗꯇ ꯀꯥꯔꯛꯄꯗ ꯁ꯭ꯇꯦꯠ ꯁ꯭ꯇꯦꯠꯇ ꯄꯤꯔꯛꯑꯒ, ꯁ꯭ꯇꯦꯠꯅ ꯑꯃꯨꯛꯀ ꯑꯗꯨꯝ ꯃꯦꯅꯦꯖ ꯇꯧꯔꯤꯕꯅꯦꯕ, ꯁ꯭ꯇꯦꯠ ꯒꯣꯔꯃꯦꯟꯒ ꯇꯥꯏ ꯑꯞ ꯇꯧꯔꯒ, ꯁ꯭ꯇꯦꯠ ꯒꯣꯔꯃꯦꯟꯒꯤ ꯑꯌꯥꯕꯒꯤ ꯃꯈꯥꯗ꯫ ꯁꯤꯗ ꯋꯥꯐꯝ ꯑꯃ ꯂꯩ꯫ ꯋꯥꯛꯐ ꯕꯣꯔꯗ ꯍꯥꯏꯕꯁꯤꯗꯩꯗ ꯏꯟꯗꯤꯌꯥꯒꯤ ꯀꯟꯁꯇꯤꯇ꯭ꯌꯨꯁꯟꯗ ꯌꯥꯎꯔꯝꯕꯒꯤ ꯃꯇꯨꯡ ꯏꯟꯅ, ꯋꯥꯛꯐ ꯕꯣꯔꯗꯇ board member, staff, everything, only ꯃꯨꯁꯜꯃꯥꯟ ꯈꯛꯇ ꯑꯣꯏꯒꯗꯕꯅꯦꯕ꯫ ꯒꯩꯔ ꯑꯣꯏꯕ ꯌꯥꯗꯦ꯫ ꯒꯩꯔ ꯑꯣꯏꯕ ꯌꯥꯗꯦ꯫ ꯌꯥꯗꯦ꯫ ꯁꯤꯗꯤ ꯀꯟꯁꯇꯤꯇ꯭ꯌꯨꯁꯟꯅ ꯄꯤꯕ ꯔꯥꯏꯠꯅꯤ꯫ ꯍꯧꯖꯤꯛꯁꯨ ꯑꯣꯏꯔꯤ꯫ ꯋꯥꯛꯐ ꯕꯣꯔꯗꯁꯤꯗ ꯃꯨꯁꯜꯃꯥꯟ ꯈꯛꯇ ꯕꯣꯔꯗ ꯃꯦꯝꯕꯔ ꯑꯣꯏꯒꯗꯕꯅꯤ, ꯆꯤꯌꯔꯃꯦꯟ ꯃꯨꯁꯜꯃꯥꯟ ꯑꯣꯏꯒꯗꯕꯅꯤ, ꯋꯥꯛꯐ ꯕꯣꯔꯗꯀꯤ ꯁ꯭ꯇꯥꯐ ꯃꯨꯁꯜꯃꯥꯟꯇ ꯑꯣꯏꯒꯗꯕꯅꯤ꯫ ꯖꯁ ꯍꯤꯟꯗꯨ ꯇꯦꯝꯄꯜ ꯕꯣꯔꯗ ꯂꯩꯔꯤ꯫ ꯍꯣꯏꯅꯦ, ꯍꯣꯏꯅꯦ꯫ ꯑꯁꯤꯗ ꯑꯇꯣꯞꯄ ꯀꯧꯝ ꯌꯥꯎꯔꯨꯕ ꯌꯥꯗꯦ꯫ ꯌꯥꯎꯔꯨꯕ ꯌꯥꯗꯦ꯫ ꯃꯅꯤꯄꯨꯔꯗ ꯍꯥꯏꯔꯒ ꯒꯣꯕꯤꯟꯗꯖꯤ ꯇꯦꯝꯄꯜ ꯕꯣꯔꯗ ꯂꯩ꯫ ꯑꯁꯤꯗ ꯑꯩꯈꯣꯏ ꯌꯥꯎꯗꯕ ꯌꯥꯗꯦ ꯍꯥꯏꯕ ꯌꯥꯗꯦ꯫ ꯌꯥꯗꯦ꯫ ꯃꯤꯒꯤ ꯔꯨꯜꯁ ꯑꯃꯒꯤ ꯀꯟꯁꯇꯤꯇ꯭ꯌꯨꯁꯟꯒꯤ ꯃꯈꯥꯗꯅꯤ꯫ ꯂꯩ꯫ ꯑꯗ ꯈ꯭ꯔꯤꯁꯇꯤꯌꯥꯟꯁꯤꯡꯒꯤ ꯆꯔꯆꯀꯤ ꯕꯣꯔꯗ ꯂꯩ꯫ ꯁꯤꯗ ꯑꯗꯨꯝ ꯃꯈꯣꯏꯒꯤ ꯀꯧꯝꯅ ꯈ꯭ꯔꯤꯁꯇꯤꯌꯥꯟꯁꯤꯡꯅ ꯑꯣꯏꯖꯔꯤ, ꯍꯤꯟꯗꯨ ꯇꯦꯝꯄꯜ ꯕꯣꯔꯗꯇ ꯍꯤꯟꯗꯨꯅ ꯑꯣꯏꯖꯔꯤ꯫ ꯑꯩꯈꯣꯏꯒꯤ ꯋꯥꯛꯐ ꯕꯣꯔꯗꯁꯦ, ꯁꯤ ꯑꯩꯈꯣꯏ ꯈꯛꯇꯒꯤꯅꯤ ꯍꯥꯏꯕꯁꯦ, ꯍꯤꯟꯗꯨꯒꯤ ꯋꯦꯜ ꯋꯤꯖꯔꯁꯤꯡ, ꯑꯗꯨꯒ ꯍꯤꯟꯗꯨꯒꯤ ꯐꯖꯕ ꯋꯥꯈꯜꯂꯣꯟ ꯆꯦꯟꯕ, ꯍꯤꯟꯗꯨꯒꯤ ꯂꯥꯏꯔꯤꯛ ꯂꯥꯏꯁꯨ ꯍꯩꯕ ꯄꯨꯝꯅꯃꯛꯁꯨ ꯈꯪꯉꯦꯕ꯫ ꯍꯣꯏ꯫ ꯃꯁꯤ ꯃꯨꯁꯜꯃꯥꯟ ꯈꯛꯇꯒꯤꯅꯤ ꯍꯥꯏꯕꯁꯦ꯫ ꯑꯗꯣ ꯍꯟꯗꯛꯁꯤꯗ ꯌꯥꯝꯅ ꯃꯇꯥꯡ ꯆꯥꯅ ꯀꯣꯏꯁꯟꯗꯣ ꯃꯧꯂꯥꯅꯥ ꯑꯅꯤꯅ ꯍꯪꯕꯤꯔꯛꯈ꯭ꯔꯦ꯫ ꯍꯣꯏ꯫ ꯍꯟꯗꯛꯁꯤꯗ ꯏꯟꯗꯤꯌꯥ ꯒꯣꯔꯃꯦꯟꯅ ꯕꯤꯜ ꯑꯃ ꯄꯨꯊꯣꯔꯛꯑꯦꯕ꯫ BJP government, Narendra Modi ꯒꯣꯔꯃꯦꯟꯅ ꯕꯤꯜ ꯑꯃ ꯄꯨꯊꯣꯔꯛꯑꯦ꯫ ꯏꯟꯗꯤꯌꯥꯒꯤ ꯀꯔꯤ? ꯋꯥꯛꯐ ꯑꯦꯃꯦꯟꯃꯦꯟ ꯕꯤꯜ 2024 ꯍꯥꯏꯗꯅ꯫ ꯋꯥꯛꯐ ꯑꯦꯃꯦꯟꯃꯦꯟ ꯕꯤꯜ 2024 ꯍꯥꯏꯅ ꯑꯃ ꯄꯨꯊꯣꯔꯛꯑꯦꯕ꯫ 2024ꯗ ꯋꯥꯛꯐꯒꯤ ꯕꯤꯜ ꯑꯃ ꯄꯨꯊꯣꯔꯛꯑꯦꯕ꯫ ꯍꯥꯏꯔꯤꯕ ꯕꯤꯜꯁꯦ, ꯕꯤꯜꯁꯤꯗ ꯌꯥꯎꯔꯤꯕ ꯄꯣꯏꯟ ꯅꯝꯕꯔ 1, 2, 3, 4, 5, 6, 7, 8 ꯐꯥꯎꯕ ꯁꯥꯡꯅ ꯌꯥꯎꯈ꯭ꯔꯦ꯫ ꯃꯁꯤꯒꯤ ꯃꯅꯨꯡꯗ ꯑꯩꯈꯣꯏꯅ ꯈꯪꯕ ꯈꯛꯇꯗ ꯉꯁꯤꯒꯤ ꯏꯟꯇꯔꯚ꯭ꯌꯨꯁꯤ ꯁꯥꯡꯁꯨ ꯁꯥꯡꯈ꯭ꯔꯦ꯫ ꯍꯣꯏ, ꯁꯥꯡꯁꯅꯨ꯫ ꯑꯗꯣ ꯇꯦꯟꯁꯤꯟꯅ ꯍꯥꯏꯔꯕꯗ, ꯍꯟꯗꯛꯀꯤ BJP ꯒꯣꯔꯃꯦꯟꯅ, ꯅꯔꯦꯟꯗ꯭ꯔ ꯃꯣꯗꯤ ꯒꯣꯔꯃꯦꯟꯅ ꯄꯨꯊꯣꯔꯛꯏꯕ ꯕꯤꯜꯁꯤꯗꯗꯤ ꯋꯛꯐ ꯕꯣꯔꯗ ꯃꯨꯁꯜꯃꯥꯟ ꯈꯛꯇꯒꯤꯅꯤ ꯍꯥꯏꯕꯁꯦ ꯃꯨꯊꯠꯅꯅꯕ ꯄ꯭ꯂꯥꯟ ꯑꯃ ꯇꯧꯔꯛꯈ꯭ꯔꯦ꯫ ꯑꯠꯆꯥ, ꯏꯟꯅꯥ ꯂꯤꯜꯂꯥꯍꯤ ꯋ ꯏꯟꯅꯥ꯫ ꯃꯨꯁꯜꯃꯥꯟ ꯈꯛꯇꯒꯤ ꯑꯣꯏꯕ ꯌꯥꯔꯔꯣꯏ꯫ ꯑꯦꯇꯦꯛꯅꯦ ꯁꯤꯁꯨ, ꯑꯦꯛ ꯃꯈꯜꯒꯤ꯫ ꯑꯀꯟꯕ ꯑꯦꯇꯦꯛꯅꯤ꯫ ꯑꯗꯨꯅ ꯋꯛꯐ ꯕꯣꯔꯗ ꯃꯨꯁꯜꯃꯥꯟ ꯈꯛꯇꯒꯤ ꯑꯣꯏꯕ ꯌꯥꯔꯔꯣꯏ, ꯑꯇꯣꯞꯄ ꯙꯔꯃꯒꯤ ꯃꯤꯁꯨ ꯌꯥꯎꯒꯗꯕꯅꯤ, ꯕꯣꯔꯗ ꯃꯦꯝꯕꯔꯁꯨ ꯑꯣꯏꯒꯗꯕꯅꯤ, ꯁ꯭ꯇꯥꯐ ꯂꯧꯕꯗꯁꯨ ꯑꯣꯏꯒꯗꯕꯅꯤ ꯍꯥꯏꯕꯒꯤ ꯃꯈꯣꯏꯒꯤ ꯑꯗꯨꯝꯕ ꯕꯤꯜ ꯑꯃ ꯄꯨꯊꯣꯔꯛꯈ꯭ꯔꯦ ꯄꯥꯔꯂꯤꯌꯥꯃꯦꯟꯗ꯫ ꯑꯗꯨꯕꯨ ꯂꯩꯔꯤꯕ BJP ꯅꯠꯇꯕ ꯑꯇꯣꯞꯄ ꯗꯣꯟ ꯃꯌꯥꯝ, ꯀꯪꯒ꯭ꯔꯦꯁ, ꯁꯃꯥꯖꯋꯥꯗꯤ ꯄꯥꯔꯇꯤ, ꯑꯇꯣꯞ ꯑꯇꯣꯞꯄ ꯃꯌꯥꯝꯁꯦ ꯃꯁꯤꯅ ꯀꯟꯅ ꯕꯤꯜꯁꯤ ꯑꯣꯄꯣꯖ ꯇꯧꯋꯦꯕ꯫ ꯇꯧꯒꯅꯨ, ꯃꯁꯤꯒꯨꯝꯕ ꯚꯦꯗ ꯚꯥꯕ ꯅꯥꯏꯕ, ꯖꯥꯇꯤ ꯕꯤꯖꯥꯇꯤ ꯈꯥꯏꯕ ꯇꯧꯒꯅꯨ꯫ ꯁꯥꯎꯠꯀꯤ MP ꯅꯨꯄꯤ ꯑꯃꯅ ꯄꯥꯔꯂꯤꯌꯥꯃꯦꯟꯗ ꯉꯥꯡꯕꯗꯣ ꯑꯔꯣꯏꯕꯤꯅꯤ꯫ ꯀꯔꯤꯒꯤꯅꯣ? ꯀꯟꯁꯇꯤꯇ꯭ꯌꯨꯁꯟꯒꯤ ꯔꯥꯏꯠ, ꯃꯨꯁꯜꯃꯥꯟꯁꯤꯡꯒꯤ ꯀꯟꯁꯇꯤꯇ꯭ꯌꯨꯁꯟꯒꯤ ꯔꯥꯏꯠ ꯃꯠꯀꯗꯕꯁꯤ ꯀꯔꯤꯒꯤꯅꯣ? ꯍꯤꯟꯗꯨ ꯇꯦꯝꯄꯜ ꯕꯣꯔꯗꯇ ꯅꯣꯡꯃꯇ ꯃꯨꯁꯜꯃꯥꯟ ꯍꯥꯞꯀꯗꯕꯅꯤ ꯍꯥꯏꯈꯤꯕ ꯂꯩꯕ꯭ꯔꯥ? ꯑꯗꯨꯒ ꯌꯥꯎꯒꯗꯕꯅꯦꯅ ꯃꯣꯏꯅ ꯗꯤꯃꯥꯟ ꯇꯧꯕ ꯂꯩꯕ꯭ꯔꯥ? ꯃꯤꯒꯤ ꯋꯛꯐ ꯕꯣꯔꯗ ꯀꯟꯁꯇꯤꯇ꯭ꯌꯨꯁꯟꯗ ꯌꯥꯎꯖꯔꯝꯕ ꯃꯨꯁꯜꯃꯥꯟꯒꯤ ꯄ꯭ꯌꯨꯔ ꯄ꯭ꯔꯣꯄꯔꯇꯤꯁꯤꯗ ꯑꯩꯈꯣꯏꯅ ꯈꯨꯠ ꯊꯤꯟꯗꯕꯁꯤ ꯀꯔꯤꯒꯤꯅꯣ ꯍꯥꯏꯅ ꯁꯥꯎꯠꯀꯤ MP ꯑꯃꯅ ꯄꯥꯔꯂꯤꯌꯥꯃꯦꯟꯗ ꯋꯥ ꯉꯥꯡꯉꯦꯕ꯫ ꯑꯗꯨꯅ ꯃꯁꯤꯒꯤ ꯕꯤꯜꯁꯤꯗꯗꯤ ꯂꯩꯔꯤꯕ NDA ꯒꯣꯔꯃꯦꯟꯁꯤꯗ, ꯍꯥꯏꯔꯤꯕ ꯅꯔꯦꯟꯗ꯭ꯔ ꯃꯣꯗꯤ ꯂꯦꯗ, BJP ꯂꯦꯗ ꯒꯣꯔꯃꯦꯟ, NDA ꯒꯣꯔꯃꯦꯟꯁꯤꯗ ꯁꯄꯣꯔꯠ ꯇꯧꯔꯤꯕ ꯗꯣꯜꯁꯤꯡ ꯍꯥꯏꯇꯥꯔꯦꯅꯦ, ꯗꯣꯜꯁꯤꯡ, JDUꯒꯨꯝꯕ, ꯑꯗꯒꯤ TDPꯒꯨꯝꯕ, ꯍꯥꯏꯔꯤꯕ ꯗꯣꯜꯁꯤꯡꯁꯤꯅꯁꯨ ꯁꯧꯒꯠꯂꯛꯇꯕꯗꯒꯤ ꯕꯤꯜꯁꯤ ꯄꯥꯔꯂꯤꯌꯥꯃꯦꯟꯗ ꯄꯥꯁ ꯇꯧꯈꯤꯗ꯭ꯔꯦ꯫ ꯇꯧꯕ ꯉꯝꯗ꯭ꯔꯦ꯫ ꯇꯧꯕ ꯉꯝꯈꯤꯗ꯭ꯔꯦ꯫ ꯉꯝꯈꯤꯗ꯭ꯔꯦ꯫ ꯃꯔꯝꯗꯤ ꯃꯥꯏ ꯃꯦꯖꯣꯔꯤꯇꯤ ꯐꯪꯗ꯭ꯔꯦ꯫ ꯃꯇꯝꯁꯤꯗ ꯃꯥꯅ ꯕꯤꯜꯁꯤ ꯄꯥꯁ ꯇꯧꯔꯒ ꯃꯨꯁꯜꯃꯥꯟꯒꯤ ꯔꯥꯏꯠꯁꯤ ꯃꯠꯂꯒ ꯋꯛꯐ ꯕꯣꯔꯗꯁꯤꯗ ꯃꯈꯣꯏꯒꯤ ꯈꯨꯠ ꯆꯪꯁꯤꯟꯒꯦꯅ ꯇꯧꯔꯛꯄꯁꯤꯗ ꯂꯩꯔꯤꯕ ꯍꯤꯟꯗꯨꯒꯤ ꯋꯦꯜ ꯋꯤꯖꯔꯁꯤꯡ, ꯑꯐꯕ ꯋꯥꯈꯜꯂꯣꯟ ꯈꯟꯕꯁꯤꯡꯁꯤꯅꯁꯨ ꯌꯥꯔꯛꯇ꯭ꯔꯕꯅꯤꯅ ꯕꯤꯜꯁꯤ ꯄꯥꯁ ꯇꯧꯕ ꯉꯝꯗ꯭ꯔꯦ꯫ ꯑꯁꯤ ꯄꯥꯔꯂꯤꯌꯥꯃꯦꯟꯗ ꯄꯥꯁ ꯇꯧꯕ ꯉꯝꯗ꯭ꯔꯦ꯫ ꯄꯥꯔꯂꯤꯌꯥꯃꯦꯟꯗ ꯄꯥꯁ ꯇꯧꯕ ꯉꯝꯗꯕ ꯕꯤꯜ ꯑꯃ ꯅꯝꯗꯅ ꯄꯥꯁ ꯇꯧꯅꯅꯕꯒꯤ ꯄꯣꯂꯤꯁꯤꯁꯤ ꯀꯔꯤ? JPC ꯀꯧꯕ, ꯍꯥꯟꯅ ꯃꯃꯥꯡꯗ ꯀꯟꯇ꯭ꯔꯣꯚꯔꯁꯤ ꯂꯩꯕ ꯑꯦꯖꯦꯟꯗꯥ ꯃꯌꯥꯝ ꯑꯃꯗ JPC ꯁꯦꯝꯃꯨ ꯁꯦꯝꯃꯨ ꯍꯥꯏꯕꯗꯗꯤ ꯁꯦꯝꯈꯤꯗꯦꯕ꯫ ꯑꯗꯨꯒ ꯍꯟꯗꯛꯇꯤ ꯃꯥꯅ ꯃꯣꯏ ꯉꯝꯃꯛꯇ꯭ꯔꯀꯥꯟꯗ꯫ ꯉꯝꯃꯛꯇ꯭ꯔꯀꯥꯟꯗ ꯍꯟꯗꯛꯇꯤ JPCꯁꯦ ꯁꯦꯝꯃꯦꯕ, ꯖꯣꯏꯟ ꯄꯥꯔꯂꯤꯌꯥꯃꯦꯟꯇꯔꯤ ꯀꯃꯤꯇꯤꯁꯤ ꯁꯦꯝꯃꯦꯕ꯫ ꯍꯥꯏꯔꯤꯕ ꯖꯣꯏꯟ ꯄꯥꯔꯂꯤꯌꯥꯃꯦꯟꯇꯔꯤ ꯀꯃꯤꯇꯤꯁꯤꯒꯤ ꯍꯦꯗꯁꯦ ꯖꯒꯗꯝꯕꯤꯀꯥ ꯄꯥꯜ ꯀꯧꯕ BJPꯒꯤ MP ꯑꯃꯅ ꯍꯦꯗ ꯑꯣꯏꯔꯤ, ꯆꯤꯌꯔꯃꯦꯟ ꯑꯣꯏꯔꯤꯑꯕ ꯍꯧꯖꯤꯛꯁꯤ ꯍꯥꯏꯔꯤꯕ ꯀꯃꯤꯇꯤꯁꯤꯒꯤ꯫ ꯑꯗꯨꯕꯨ ꯖꯒꯗꯝꯕꯤꯀꯥ ꯄꯥꯜꯅ ꯍꯦꯗ ꯑꯣꯏꯕ ꯖꯣꯏꯟꯠ ꯄꯥꯔꯂꯤꯌꯥꯃꯦꯟꯇꯔꯤ ꯀꯃꯤꯇꯤꯁꯤꯅ ꯍꯟꯗꯛ ꯍꯧꯈꯤꯕ ꯑꯥꯒꯁꯀꯤ ꯇꯥꯡ 30ꯗ ꯄꯕ꯭ꯂꯤꯛꯇ ꯏꯟꯚꯥꯏꯇꯦꯁꯟ ꯅꯣꯇꯤꯁ ꯑꯃ ꯊꯣꯛꯂꯛꯑꯦꯕ꯫ ꯍꯥꯏꯔꯤꯕ ꯋꯥꯛꯐ ꯑꯦꯃꯦꯟꯃꯦꯟ ꯕꯤꯜ 2024ꯁꯦ ꯀꯅꯥꯅ ꯌꯥꯅꯤꯡꯉꯤ, ꯀꯅꯥꯅ ꯌꯥꯅꯤꯡꯗꯦ ꯍꯥꯏꯕꯁꯦ ꯃꯣꯠ ꯄꯤꯕꯤꯔꯛꯎ ꯍꯥꯏꯗꯅ ꯅꯣꯇꯤꯁꯁꯤ ꯊꯣꯛꯄꯗꯒꯤꯅ ꯅꯨꯃꯤꯠ 15ꯅꯤ ꯐꯥꯎꯕꯒꯤ ꯃꯅꯨꯡꯗ ꯑꯩꯈꯣꯏꯒꯤ ꯋꯦꯕꯁꯥꯏꯠꯁꯦ ꯁꯤꯗ, ꯑꯩꯈꯣꯏꯒꯤ ꯏꯃꯦꯜ ID ꯑꯃ, ꯃꯥꯒꯤ ꯀꯩꯅꯣꯝ ꯄꯤꯔꯛꯑꯦꯕꯀꯣ, ꯑꯦꯗ꯭ꯔꯦꯁ ꯑꯃ, ꯏꯃꯦꯜ ꯑꯦꯗ꯭ꯔꯦꯁ ꯑꯃ ꯄꯤꯔꯛꯑꯦꯕ꯫ ꯏꯃꯦꯜ ꯑꯦꯗ꯭ꯔꯦꯁꯁꯦ ꯃꯈꯣꯏꯅ ꯄꯤꯔꯛꯑꯦ, ꯑꯗꯨꯒ ꯍꯥꯏꯔꯤꯕ ꯏꯃꯦꯜ ꯑꯦꯗ꯭ꯔꯦꯁꯁꯤꯗ ꯅꯪꯒꯤ ꯅꯪꯒꯤ ꯃꯣꯠ ꯄꯤꯔꯛꯎ ꯍꯥꯏꯅ ꯍꯥꯏꯔꯤꯕ JPCꯁꯤꯅ ꯅꯣꯇꯤꯁ ꯑꯃ ꯊꯥꯗꯣꯔꯛꯑꯦꯕ꯫ ꯍꯥꯏꯔꯤꯕ ꯅꯣꯇꯤꯁꯁꯤ ꯊꯥꯗꯣꯔꯛꯄꯁꯤꯗꯅꯤ All India Muslim Personal Law Board, Muslim Personal Law Board ꯍꯥꯏꯔꯤꯁꯦ ꯁꯔꯤꯌꯠꯀꯤ ꯃꯥꯃꯂꯥꯗ ꯊꯦꯡꯅꯅꯕꯒꯤ ꯂꯩꯔꯤꯕ ꯕꯣꯗꯤ ꯑꯆꯧꯕ ꯑꯃꯅꯤ꯫ ꯃꯍꯥꯛꯅ ꯃꯥꯒꯤ ꯖꯦꯅꯔꯦꯜ ꯁꯦꯀ꯭ꯔꯦꯇꯔꯤ ꯃꯧꯂꯥꯅꯥ, ꯑꯗꯒꯤ ꯑꯩꯈꯣꯏ ꯆꯤꯌꯔꯃꯦꯟ ꯁꯖꯥꯗ ꯅꯣꯃꯥꯅꯤ꯫ ꯍꯖꯔꯠ ꯃꯧꯂꯥꯅꯥ ꯁꯖꯥꯗ ꯅꯣꯃꯥꯅꯤ, ꯃꯈꯣꯏ ꯃꯈꯩꯁꯤꯅ ꯑꯩꯈꯣꯏꯗ ꯑꯃꯨꯛꯀ ꯚꯤꯗꯤꯑꯣ ꯃꯦꯁꯦꯖꯤꯡ ꯊꯥꯔꯛꯈ꯭ꯔꯦ꯫ ꯑꯩꯈꯣꯏ ꯅꯈꯣꯏ ꯂꯣꯏꯅ ꯎꯅꯔꯦ꯫ ꯑꯗꯨꯅ ꯍꯥꯏꯔꯤꯕ ꯏꯃꯦꯜ ꯑꯦꯗ꯭ꯔꯦꯁꯁꯤꯗ ꯑꯩꯈꯣꯏꯅ ꯍꯟꯗꯛꯀꯤ ꯋꯥꯛꯐ ꯑꯦꯃꯦꯟꯃꯦꯟ ꯕꯤꯜ 2024ꯁꯦ ꯑꯩꯈꯣꯏ ꯁ꯭ꯇꯔꯣꯡꯂꯤ ꯑꯣꯄꯣꯖ ꯇꯧꯏ, ꯑꯩꯈꯣꯏ ꯌꯥꯅꯤꯡꯗꯦ, ꯃꯁꯤ ꯃꯨꯁꯜꯃꯥꯟꯁꯤꯡꯒꯤ ꯀꯟꯁꯇꯤꯇ꯭ꯌꯨꯁꯅꯦꯜ ꯔꯥꯏꯠ ꯃꯠꯄꯅꯤ ꯍꯥꯏꯕꯁꯦ ꯑꯩꯈꯣꯏ ꯄꯨꯝꯅꯃꯛꯅ ꯏꯔꯒ ꯊꯥꯖꯤꯟꯒꯗꯕꯅꯦꯕ꯫ ꯏꯟꯁꯥꯜꯂꯥ, ꯏꯟꯁꯥꯜꯂꯥ꯫ ꯑꯩꯈꯣꯏ ꯄꯨꯝꯅꯃꯛ ꯐꯅ ꯌꯥꯝꯅꯁꯨ ꯊꯥꯈ꯭ꯔꯕꯅꯤ, ꯃꯁꯤ ꯑꯩꯈꯣꯏꯇꯅ ꯊꯥꯕ ꯅꯠꯇꯦ꯫ ꯃꯨꯁꯜꯃꯥꯟ ꯅꯠꯇꯕ ꯁꯦꯀꯨꯂꯔ ꯇꯥꯏꯞꯀꯤ ꯋꯥꯈꯜ ꯆꯦꯟꯕ ꯍꯤꯟꯗꯨ ꯂꯤꯗꯔ ꯃꯌꯥꯝ ꯑꯃ, ꯃꯩꯇꯩ ꯂꯤꯗꯔ ꯃꯌꯥꯝ ꯑꯃ, ꯈ꯭ꯔꯤꯁꯇꯤꯌꯥꯟ ꯂꯤꯗꯔ ꯃꯌꯥꯝ ꯑꯃꯅꯁꯨ ꯁꯤꯒꯤ ꯕꯤꯜꯁꯤ ꯌꯥꯅꯤꯡꯗꯦ, ꯃꯨꯁꯜꯃꯥꯟꯒꯤ ꯔꯥꯏꯠ ꯃꯠꯄꯅꯤꯅ ꯆꯦ ꯊꯥꯔꯤꯑꯕ꯫ ꯑꯩꯈꯣꯏꯁꯨ ꯌꯥꯔꯤꯕ ꯃꯈꯩ ꯊꯥꯒꯗꯕꯅꯤ, ꯃꯗꯨꯁꯨ ꯐꯅ ꯌꯥꯝꯅ ꯕꯦꯁ ꯇꯧꯒꯗꯧꯔꯤ꯫ ꯑꯗꯨꯅ ꯑꯜꯍꯝꯗꯨꯂꯤꯜꯂꯥ, ꯏꯟꯁꯥ ꯑꯜꯂꯥꯍꯨꯜ ꯑꯖꯤꯖ, ꯋꯥꯛꯐ ꯑꯦꯃꯦꯟꯃꯦꯟ ꯕꯤꯜꯁꯦ ꯃꯁꯤ ꯄꯥꯁ ꯇꯧꯒꯅꯤ ꯍꯥꯏꯕꯁꯦ ꯑꯩꯈꯣꯏ ꯊꯥꯖꯗꯦ꯫ ꯃꯔꯝꯗꯤ ꯃꯁꯤꯗꯃꯛꯄꯨ ꯃꯈꯣꯏꯅ ꯅꯝꯐꯨꯗ ꯇꯧꯈꯤꯕ ꯇꯥꯔꯒꯗꯤ ꯃꯨꯁꯜꯃꯥꯟꯒꯤ ꯀꯟꯁꯇꯤꯇ꯭ꯌꯨꯁꯅꯦꯜ ꯔꯥꯏꯠ ꯆꯞ ꯆꯥꯅ ꯃꯠꯅꯦ ꯁꯤ ꯑꯩꯈꯣꯏ ꯈꯪꯕ ꯇꯥꯏ꯫ ꯃꯥꯅꯦ, ꯑꯗꯨꯕꯨꯗꯤ꯫ ꯑꯗꯣ ꯍꯧꯖꯤꯛꯀꯤ ꯍꯥꯏꯔꯤꯕ ꯏꯃꯦꯜ ꯑꯦꯗ꯭ꯔꯦꯁꯇ ꯊꯥꯒꯗꯕꯗꯣ, ꯍꯣꯏ꯫ ꯑꯗꯨꯒꯤꯗꯨꯁꯨ ꯑꯩꯈꯣꯏ ꯚꯤꯗꯤꯑꯣꯒꯤ ꯃꯈꯥꯗ ꯗꯤꯁꯀ꯭ꯔꯤꯞꯁꯟꯗ ꯑꯗꯨꯒꯤ ꯑꯦꯗ꯭ꯔꯦꯁꯇꯨ ꯑꯗꯨꯝ ꯄꯤꯖꯔꯒꯦ꯫ ꯃꯌꯥꯝ ꯚꯤꯎꯋꯔꯁꯤꯡꯅ ꯌꯦꯡꯕ ꯃꯇꯝꯗ ꯃꯈꯥ ꯗꯤꯁꯀ꯭ꯔꯤꯞꯁꯟꯗ ꯆꯪꯁꯤꯜꯂꯒ ꯍꯥꯏꯔꯤꯕ ꯍꯧꯖꯤꯛꯀꯤ ꯏꯃꯦꯜ ꯑꯦꯗ꯭ꯔꯦꯁꯇꯨꯗ ꯆꯪꯁꯤꯜꯂꯒ ꯑꯩꯈꯣꯏꯒꯤ ꯏꯁꯥꯒꯤ ꯃꯣꯠꯇꯨ ꯐꯣꯡꯗꯣꯛꯄ ꯇꯥꯔꯦ꯫ ꯑꯩꯈꯣꯏ ꯍꯥꯏꯔꯤꯕ ꯕꯤꯜꯁꯤꯒꯤ ꯑꯩꯈꯣꯏ ꯌꯥꯅꯤꯡꯗꯦ ꯍꯥꯏꯕꯗꯨ ꯚꯤꯎꯋꯔꯁꯤꯡꯅ ꯐꯣꯡꯗꯣꯛꯄꯤꯕ ꯇꯥꯔꯦ꯫ ꯑꯗꯨ ꯍꯧꯖꯤꯛꯇ ꯅꯧꯅ ꯆꯠꯂꯤꯕ ꯏꯁꯨꯅꯤ ꯁꯤꯒꯤ꯫ ꯍꯧꯖꯤꯛ ꯍꯧꯖꯤꯛꯀꯤ ꯑꯣꯏꯅ ꯆꯠꯅꯔꯤꯕ ꯁꯤꯒꯤꯁꯤ꯫ ꯍꯧꯖꯤꯛꯀꯤꯅꯤ, ꯍꯧꯖꯤꯛ ꯍꯧꯖꯤꯛꯀꯤꯅꯤ꯫ ꯃꯥꯅ ꯇꯥꯡ 30ꯗ ꯊꯣꯛꯄꯅꯤ꯫ ꯑꯗꯨꯅ ꯑꯩꯈꯣꯏꯅ ꯅꯣꯇꯤꯁꯁꯤ ꯊꯣꯛꯄꯗꯒꯤꯅ 50 ꯗꯦꯖ ꯍꯥꯏꯕꯅꯤꯅ, ꯁꯦ ꯁꯦꯞꯇꯦꯝꯕꯔꯒꯤ ꯇꯥꯡ 14 ꯐꯥꯎꯕ, ꯁꯤ ꯐꯥꯎꯕꯗ ꯑꯩꯈꯣꯏ ꯊꯥꯍꯧꯒꯗꯕ꯫ ꯃꯨꯍꯇꯔꯝ ꯗꯣꯁꯇꯣ, ꯇꯁꯦꯡꯅꯃꯛꯀꯤ ꯋꯥꯛꯐ ꯑꯦꯃꯦꯟꯃꯦꯟ ꯕꯤꯜ ꯍꯥꯏꯔꯤꯕ ꯄꯣꯠꯁꯛ ꯑꯁꯤꯅ ꯀꯔꯤꯒꯨꯝꯕ ꯄꯥꯁ ꯇꯧꯈ꯭ꯔꯕ, ꯑꯗꯨ ꯑꯣꯏꯇꯥꯔꯒꯗꯤ ꯃꯨꯁꯜꯃꯥꯟ ꯑꯩꯈꯣꯏꯒꯤ ꯑꯃꯥꯡꯕꯒꯤ ꯑꯃꯥꯡꯕ ꯉꯥꯛꯇꯅꯤ꯫ ꯑꯗꯨꯅ ꯃꯁꯤꯒꯤ ꯋꯥꯛꯐ ꯑꯦꯃꯦꯟꯃꯦꯟ ꯕꯤꯜ ꯑꯁꯤꯕꯨ ꯄꯥꯁ ꯇꯧꯕ ꯌꯥꯔꯣꯏ, ꯃꯁꯤ ꯑꯩꯈꯣꯏ ꯌꯥꯅꯤꯡꯗꯦ ꯍꯥꯏꯕꯁꯤ ꯍꯔ ꯑꯦꯛ ꯃꯨꯁꯜꯃꯥꯟ ꯈꯨꯗꯤꯡꯃꯛ ꯐꯣꯡꯗꯣꯛꯀꯗꯕꯅꯤ꯫ ꯃꯁꯤ ꯑꯩꯈꯣꯏꯅ ꯐꯣꯡꯗꯣꯛꯀꯗꯧꯔꯤꯕꯁꯤ, ꯃꯁꯤꯒꯤ ꯕꯤꯜ ꯑꯁꯤ ꯑꯩꯈꯣꯏ ꯄꯥꯁ ꯇꯧꯕ ꯌꯥꯔꯣꯏ, ꯑꯩꯈꯣꯏ ꯌꯥꯅꯤꯡꯗꯦ ꯍꯥꯏꯕꯁꯤ ꯐꯣꯡꯗꯣꯛꯅꯉꯥꯏꯒꯤꯗꯃꯛꯇ ꯋꯥꯛꯐ ꯕꯣꯔꯗꯀꯤ ꯃꯥꯏꯀꯩꯗꯒꯤ ꯑꯣꯞꯁꯟ ꯑꯃ ꯄꯤꯔꯤꯑꯕ꯫ ꯃꯁꯤꯒꯤ ꯑꯣꯞꯁꯟ ꯑꯁꯤ ꯑꯩꯈꯣꯏ ꯏꯁꯥ ꯏꯁꯥꯒꯤ ꯖꯤꯃꯦꯜꯒꯤ ꯖꯔꯤꯌꯥꯗꯒꯤ ꯊꯥꯒꯗꯕꯅꯦꯕ, ꯃꯦꯁꯦꯖ ꯑꯣꯏꯅ꯫ ꯃꯁꯤ ꯑꯩꯈꯣꯏꯅ ꯀꯔꯝꯍꯥꯏꯅ ꯊꯥꯒꯅꯤ ꯍꯥꯏꯕ ꯃꯇꯝꯗ, ꯋꯥꯛꯐ ꯕꯣꯔꯗꯀꯤ ꯃꯥꯏꯀꯩꯗꯒꯤ ꯑꯗꯨꯒꯨꯝꯂꯕ QR code ꯑꯃ ꯑꯩꯈꯣꯏꯗ ꯄꯤꯕꯤꯔꯤ꯫ ꯃꯁꯤꯒꯤꯁꯤ ꯑꯩꯈꯣꯏꯅ ꯍꯔ ꯑꯦꯛ ꯃꯨꯁꯜꯃꯥꯟ ꯈꯨꯗꯤꯡꯃꯛ ꯁ꯭ꯀ꯭ꯔꯤꯟꯁꯣꯠ ꯂꯧꯒꯅꯤ꯫ ꯃꯁꯤꯒꯤ ꯋꯥꯛꯐ ꯑꯦꯃꯦꯟꯃꯦꯟ ꯕꯤꯜ ꯑꯁꯤꯕꯨ ꯄꯥꯁ ꯇꯧꯗꯅꯉꯥꯏꯒꯤꯗꯃꯛꯇ ꯑꯩꯈꯣꯏ ꯑꯦꯍꯇꯤꯖꯥꯖ ꯗꯔꯖ ꯇꯧꯒꯗꯧꯔꯤꯕ ꯖꯤꯃꯦꯜꯒꯤ ꯖꯔꯤꯌꯥꯗꯒꯤ ꯃꯦꯁꯦꯖ ꯀꯔꯝꯍꯥꯏꯅ ꯊꯥꯒꯅꯤ ꯍꯥꯏꯕꯒꯤ ꯇꯔꯤꯀꯥꯁꯤ ꯏꯁꯥꯒꯤ ꯐꯣꯟꯗ, ꯑꯩꯈꯣꯏꯅ ꯐꯣꯟꯁꯤ ꯍꯥꯡꯗꯣꯛꯑꯕ ꯃꯇꯨꯡꯗꯨꯗ ꯑꯩꯈꯣꯏ ꯑꯍꯥꯟꯕꯗ ꯒꯨꯒꯜ ꯍꯥꯏꯔꯤꯕ ꯑꯦꯞꯁꯤꯗ ꯑꯩꯈꯣꯏ ꯆꯪꯒꯅꯦꯕ꯫ ꯃꯁꯤꯒꯤꯁꯤꯗ ꯒꯨꯒꯜ ꯍꯥꯏꯔꯤꯕ ꯑꯦꯞꯁꯤꯗ ꯑꯩꯈꯣꯏꯅ ꯀ꯭ꯂꯤꯛ ꯇꯧꯔꯕ ꯃꯇꯨꯡꯗꯨꯗ ꯑꯁꯨꯝꯅ ꯊꯣꯛꯂꯛꯀꯅꯤ꯫ ꯁꯤꯒꯤꯁꯤꯗ ꯊꯣꯛꯂꯛꯄ ꯃꯇꯝꯗ ꯒꯨꯒꯜꯒꯤ ꯑꯩꯈꯣꯏꯒꯤ ꯀꯦꯃꯦꯔꯥ ꯃꯥꯟꯕ ꯁꯤꯁꯇꯦꯝ ꯑꯃ ꯌꯥꯎꯔꯤꯕ ꯑꯉꯥꯡꯕ ꯃꯌꯦꯛꯅ ꯔꯥꯎꯟ ꯇꯥꯔꯤꯕ ꯃꯐꯝꯁꯤꯗ ꯑꯩꯈꯣꯏ ꯅꯝꯒꯅꯦꯕ꯫ ꯃꯁꯤꯗ ꯆꯪꯉꯕ ꯃꯇꯨꯡꯗꯨꯗ ꯑꯩꯈꯣꯏꯅ ꯖꯣ ꯗꯥꯎꯟꯂꯣꯗ ꯇꯧꯈꯤꯕ ꯅꯠꯇ꯭ꯔꯒꯅ ꯁ꯭ꯀ꯭ꯔꯤꯟꯁꯣꯠ ꯂꯧꯈꯤꯕ QR ꯀꯣꯗꯇꯣ ꯑꯗꯨꯗ ꯑꯩꯈꯣꯏ ꯅꯝꯒꯅꯦꯕ꯫ ꯁꯤꯗ ꯅꯝꯕ ꯃꯇꯝꯗ ꯂꯤꯡ ꯑꯃ ꯊꯣꯛꯂꯛꯀꯅꯤ꯫ ꯃꯁꯤꯒꯤ ꯂꯤꯡ ꯑꯁꯤꯗ ꯀ꯭ꯂꯤꯛ ꯇꯧꯕ ꯃꯇꯝꯗ ꯑꯩꯈꯣꯏꯅ ꯖꯣꯕꯤ ꯊꯥꯒꯗꯕ ꯃꯦꯁꯦꯖꯁꯤꯡꯗꯣ ꯁꯤꯗ ꯊꯣꯛꯂꯛꯑꯒꯅꯦꯕ꯫ ꯁꯤꯗꯒꯤ ꯑꯩꯈꯣꯏꯅ ꯈꯤꯇꯪ ꯆꯤꯡꯊꯔꯕ ꯃꯇꯨꯡꯗ ꯑꯣꯄꯟ ꯖꯤꯃꯦꯜ ꯍꯥꯏꯅ ꯊꯥꯔꯤꯕ ꯃꯐꯝꯁꯤꯗ ꯑꯩꯈꯣꯏ ꯅꯝꯒꯅꯤ꯫ ꯃꯁꯤꯗ ꯅꯝꯃꯕ ꯃꯇꯨꯡꯗꯒꯤꯗꯤ ꯏꯪꯂꯤꯁꯅ ꯑꯃꯨꯛꯀ ꯆꯣꯡꯊꯣꯔꯛꯄꯁꯤꯗ ꯑꯩꯈꯣꯏ ꯀꯔꯝꯍꯥꯏꯅ ꯃꯈꯥ ꯇꯥꯅ ꯅꯝꯒꯅꯤ ꯍꯥꯏꯕ ꯃꯇꯝꯁꯤꯗ, ꯁꯤꯗ ꯃꯊꯛꯇ ꯑꯦꯔꯣ ꯃꯥꯟꯕ ꯄꯤꯔꯤꯕ ꯁꯤꯁꯇꯦꯝꯁꯦ, ꯁꯤꯁꯤꯗ ꯑꯃꯨꯛ ꯑꯩꯈꯣꯏꯁꯤ ꯀ꯭ꯂꯤꯛ ꯇꯧꯒꯅꯦꯕ꯫ ꯁꯤꯗ ꯀ꯭ꯂꯤꯛ ꯇꯧꯕꯗꯒꯤꯗꯤ ꯑꯩꯈꯣꯏ ꯀꯔꯤꯒꯨꯝꯕ ꯄꯣꯠꯁꯛ ꯑꯃ ꯐꯥꯎꯕ ꯇꯧꯕꯒꯤ ꯗꯔꯀꯥꯔ ꯑꯣꯏꯗꯦ꯫ ꯑꯩꯈꯣꯏ ꯑꯦꯃꯦꯟꯃꯦꯟ ꯕꯤꯜ ꯑꯁꯤ ꯄꯥꯁ ꯇꯧꯕ ꯌꯥꯔꯣꯏ ꯍꯥꯏꯕꯒꯤ ꯁꯤꯁꯇꯦꯝꯁꯤ ꯑꯩꯈꯣꯏꯅ ꯊꯥꯈ꯭ꯔꯕꯅꯦꯕ꯫ ꯅꯠꯇ꯭ꯔꯒꯅ ꯁꯤꯒꯤ QR ꯀꯣꯗꯁꯤ ꯁꯤꯗ ꯑꯩꯈꯣꯏꯅ ꯇꯧꯔꯣꯏ ꯍꯥꯏꯔꯒꯗꯤ, ꯖꯣ ꯚꯤꯗꯤꯑꯣꯁꯤꯒꯤ ꯗꯤꯁꯀ꯭ꯔꯤꯞꯁꯟꯗ ꯂꯤꯡꯛ ꯄꯤꯔꯤꯕꯅꯤ꯫ ꯂꯤꯡꯛꯗꯨꯗ ꯆꯪꯕ ꯃꯇꯝꯗ ꯍꯧꯖꯤꯛꯀꯤ ꯑꯗꯨꯃꯥꯏꯅ ꯆꯣꯡꯊꯣꯔꯛꯀꯅꯤ꯫ ꯑꯗꯨꯗ ꯑꯩꯈꯣꯏ ꯆꯪꯉꯒ ꯃꯦꯁꯦꯖ ꯊꯥꯒꯗꯕꯅꯦꯕ꯫ ꯑꯩ ꯏꯁꯥꯃꯛꯁꯨ ꯊꯥꯒꯗꯕꯅꯤ, ꯂꯩꯔꯤꯕ ꯈꯪꯗ꯭ꯔꯤꯕ ꯃꯤꯁꯛ ꯈꯨꯗꯤꯡꯃꯛ ꯑꯗꯨ ꯊꯥꯍꯟꯒꯗꯕꯅꯤ꯫ ꯑꯗꯨꯒ ꯑꯩꯈꯣꯏꯒꯤ ꯏꯃꯨꯡ ꯃꯅꯨꯡꯗ ꯂꯩꯔꯤꯕ ꯃꯣꯕꯥꯏꯜ ꯑꯆꯧꯕ ꯄꯥꯏꯕ ꯑꯗꯨꯁꯤꯡꯗꯨ ꯂꯣꯏꯅꯃꯛ ꯊꯥꯍꯟꯒꯗꯕꯅꯤ꯫ ꯑꯜꯍꯝꯗꯨꯂꯤꯜꯂꯥ, ꯃꯦꯁꯥꯕꯅ ꯋꯥꯛꯐ ꯕꯣꯔꯗꯀꯤ ꯃꯇꯥꯡꯗ ꯌꯥꯝ ꯁꯟꯗꯣꯛꯅ ꯑꯩꯈꯣꯏꯗ ꯍꯧꯖꯤꯛ ꯈꯪꯍꯟꯕꯤꯔꯦꯀꯣ, ꯃꯦꯁꯥꯕ꯫ ꯑꯗꯨ ꯋꯥꯛꯐ ꯕꯣꯔꯗꯀꯤꯁꯤꯗꯁꯨ ꯑꯩꯈꯣꯏ ꯒꯦꯔ ꯀꯣꯝꯁꯤꯡꯅ ꯃꯨꯁꯜꯃꯥꯟꯁꯤꯡꯗ ꯑꯣꯏꯔꯤ ꯌꯦꯡꯁꯤꯜꯂꯛꯄꯒꯤꯅꯦꯕ ꯁꯤ꯫ ꯁꯨꯃꯥꯏꯅ ꯇꯧꯗꯅ ꯑꯦꯇꯦꯛ ꯇꯧꯔꯛꯏꯃꯦꯕ꯫ ꯑꯗꯨꯃꯥꯏꯅ ꯇꯧꯗꯅ ꯑꯇꯣꯞꯄ ꯃꯐꯝꯁꯤꯡꯗꯁꯨ, ꯖꯦꯁꯦ ꯀꯤ ꯑꯩꯈꯣꯏꯒꯤ ꯃꯨꯁꯜꯃꯥꯟꯒꯤ ꯂꯩꯔꯤꯕ ꯍꯔ ꯊꯕꯛ ꯈꯨꯗꯤꯡꯃꯛꯇ ꯏꯟꯗꯤꯌꯥꯗ ꯑꯣꯏꯅ ꯃꯔꯨꯑꯣꯏꯅ ꯌꯦꯡꯁꯤꯜꯂꯤꯕ, ꯕꯜꯀꯤ ꯄꯨꯔꯦ ꯋꯥꯔꯜꯒꯤ ꯑꯣꯏꯅ ꯃꯨꯁꯜꯃꯥꯟꯁꯤꯡꯁꯤ ꯍꯧꯖꯤꯛ ꯍꯧꯖꯤꯛꯀꯤ ꯃꯇꯝꯁꯤꯗ ꯂꯣꯏꯅꯃꯛ, ꯍꯂꯥꯀꯦ ꯃꯦꯁꯥꯕ ꯌꯦꯡꯉꯨ ꯃꯇꯝꯗ ꯃꯨꯁꯜꯃꯥꯟꯁꯤ ꯌꯥꯝꯅ ꯄꯣꯄꯨꯂꯦꯁꯟꯗꯗꯤ ꯌꯥꯝꯃꯤꯃꯦꯕ꯫ ꯃꯨꯁꯜꯃꯥꯟ ꯀꯟꯇ꯭ꯔꯤꯁꯤ ꯀꯌꯥꯅꯣ ꯂꯩꯔꯤꯁꯦ ꯃꯦꯁꯥꯕ ꯄꯨꯟꯅ? 57 ꯂꯩꯅ꯫ ꯃꯨꯁꯜꯃꯥꯟ ꯈꯛꯀꯤ ꯀꯟꯇ꯭ꯔꯤ 57ꯅꯦꯕ ꯂꯩꯔꯤꯁꯦ꯫ ꯑꯗꯨꯒꯤꯗꯨꯗ ꯃꯨꯁꯜꯃꯥꯟꯁꯤꯡꯗ ꯃꯐꯝ ꯃꯐꯝꯗ ꯍꯥꯠꯄꯤꯔꯤꯕ, ꯆꯩꯕꯤꯔꯛꯏꯕ, ꯅꯣꯞꯊꯔꯛꯏꯕ ꯁꯤꯒꯤꯁꯤꯗ ꯑꯩꯈꯣꯏ ꯀꯔꯤꯝ ꯐꯥꯎꯕ ꯇꯧꯕ ꯉꯝꯗ꯭ꯔꯤꯁꯦ, ꯃꯁꯤ ꯑꯩꯈꯣꯏꯒꯤ ꯀꯔꯤ ꯑꯁꯣꯏꯕ ꯂꯩꯕꯒꯤꯅꯣ? ꯁꯤꯒꯤ ꯃꯇꯥꯡꯗ ꯃꯦꯁꯥꯕꯅ ꯍꯥꯏꯐꯦꯠꯇ ꯑꯩꯈꯣꯏꯗ ꯈꯪꯍꯟꯅꯤꯡꯕ꯫ ꯀꯔꯤ ꯇꯧꯐꯝ ꯊꯣꯛꯄꯅꯣ ꯍꯥꯏꯕꯗꯣ꯫ ꯑꯩꯈꯣꯏ ꯀꯔꯤ ꯇꯧꯐꯝ ꯊꯣꯛꯀꯦ ꯍꯥꯏꯕꯗꯣ꯫ ꯑꯣ꯫ ꯃꯧꯂꯥꯅꯥ ꯁꯥꯍꯕ, ꯃꯁꯤꯒꯤ ꯃꯇꯥꯡꯁꯤꯗꯤ ꯂꯅꯥꯏ ꯅꯥꯆꯤꯁ ꯏꯜꯃꯗ ꯀꯔꯤꯗ ꯀꯃꯤ ꯑꯣꯏꯔꯕ ꯑꯩꯅ ꯈꯟꯖꯕ ꯈꯔ ꯂꯩ꯫ ꯃꯁꯤ ꯃꯇꯥꯡ ꯆꯥꯔꯦ꯫ ꯑꯩꯒꯤ ꯃꯅꯤꯄꯨꯔ ꯃꯨꯁꯂꯤꯝꯒꯤ ꯚꯤꯌꯨꯋꯔꯁꯤꯡ, ꯆꯦꯅꯦꯜꯁꯤꯡꯕꯨ ꯌꯦꯡꯕꯤꯔꯤꯕ, ꯏꯁꯂꯥꯃꯤꯛ ꯆꯦꯅꯦꯜ ꯑꯁꯤꯕꯨ ꯌꯦꯡꯕꯤꯔꯤꯕ ꯚꯤꯌꯨꯋꯔꯁꯤꯡꯗ ꯑꯩꯅ ꯊꯝꯖꯅꯤꯡꯕ ꯋꯥꯐꯝꯁꯦ, ꯋꯥꯔꯜꯒꯤ ꯃꯐꯝ ꯄꯨꯝꯅꯃꯛꯇ, ꯃꯨꯁꯜꯃꯥꯟꯒꯤ ꯂꯩꯕꯥꯛ ꯄꯨꯝꯅꯃꯛꯇ ꯀꯥꯏꯊꯔꯛꯄ, ꯆꯥꯏꯊꯔꯛꯄ, ꯖꯒ꯭ꯔꯥ, ꯐꯁꯥꯗ, ꯍꯥꯠꯅꯕ, ꯇꯨꯞꯅꯕꯅꯆꯤꯡꯕ ꯃꯌꯥꯝ ꯑꯃ ꯊꯣꯛꯏ꯫ ꯑꯗꯨꯒ ꯑꯩꯈꯣꯏ ꯃꯅꯤꯄꯨꯔ ꯁ꯭ꯇꯦꯠꯁꯤ ꯅꯠꯇꯅ ꯑꯇꯣꯞꯄ ꯁ꯭ꯇꯦꯠ, ꯑꯌꯥꯝꯕ ꯑꯆꯧꯕ ꯁ꯭ꯇꯦꯠꯁꯤꯡꯗꯁꯨ ꯃꯨꯁꯜꯃꯥꯟꯁꯤꯡꯒꯤ ꯃꯊꯛꯇ ꯑꯔꯣꯏꯕ ꯊꯥꯛꯀꯤ ꯖꯨꯂꯨꯝ ꯁꯤꯇꯝ ꯌꯥꯝꯅ ꯃꯨꯁꯜꯃꯥꯟꯁꯤꯡꯒꯤ ꯃꯊꯛꯇ ꯅꯩꯕ ꯂꯩ꯫ ꯃꯁꯤꯒꯤ ꯇꯣꯉꯥꯟ ꯇꯣꯉꯥꯟꯕ ꯔꯤꯖꯟꯁ ꯈꯔ, ꯃꯔꯝ ꯈꯔ ꯂꯩ꯫ ꯑꯗꯨ ꯑꯩꯈꯣꯏꯒꯤ ꯑꯃꯅ ꯃꯁꯤ ꯃꯇꯝꯁꯤꯒꯤ ꯇꯦꯛꯅꯣꯂꯣꯖꯤꯒꯤ ꯂꯥꯏꯟꯗ ꯍꯥꯏꯔꯒꯅ ꯃꯃꯥꯏ ꯑꯃ, ꯁꯔꯤꯌꯠꯀꯤ ꯂꯥꯏꯟꯗ, ꯀꯨꯔꯥꯟ ꯑꯃꯁꯨꯡ ꯍꯗꯤꯁꯀꯤ ꯂꯥꯏꯟꯗ ꯍꯥꯏꯔꯒꯅ ꯃꯃꯥꯏ ꯑꯃꯅꯤ꯫ ꯑꯩꯒꯤ ꯃꯣꯠꯇ ꯊꯝꯖꯅꯤꯡꯕꯗ, ꯑꯜꯂꯥꯍ ꯔꯕꯨꯜ ꯏꯖꯠꯅ ꯀꯂꯥꯃꯦ ꯄꯥꯛꯀꯤ ꯃꯅꯨꯡꯗ ꯍꯥꯏꯔꯤꯕꯁꯦ, "أنتم الأعلون إن كنتم مؤمنين" ꯍꯥꯏꯕꯗꯨ ꯅꯈꯣꯏ ꯑꯅꯤꯃꯛ ꯑꯆꯧꯕ ꯑꯥꯂꯤꯝꯅꯤ ꯑꯃꯁꯨꯡ ꯍꯥꯐꯤꯖꯅꯤ꯫ ꯁꯤꯒꯤ ꯑꯥꯌꯥꯠꯁꯤꯒꯤ ꯇꯐꯁꯤꯔꯗ ꯃꯁꯤꯗ ꯑꯆꯧꯕ ꯑꯀꯥꯕꯤꯔꯁꯤꯡꯁꯤꯅ ꯍꯥꯏꯔꯤꯕꯁꯦ, ꯗꯔ ꯍꯀꯤꯀꯠ, ꯑꯁꯦꯡꯕ ꯑꯣꯏꯅ ꯑꯩꯈꯣꯏꯅ ꯉꯁꯤ ꯃꯨꯁꯜꯃꯥꯟꯁꯤꯡꯅ ꯑꯋꯥꯕ ꯑꯃ ꯇꯥꯕ ꯃꯇꯝꯗ, ꯗꯁꯥ ꯑꯃ ꯇꯥꯕ ꯃꯇꯝꯗ, ꯃꯗꯨꯒꯤ ꯃꯔꯝꯗꯣ, ꯀꯣꯖꯗꯣ, ꯀꯣꯏꯅ ꯀꯣꯏ ꯀꯅꯥꯗꯅꯣ ꯀꯅꯥꯗꯅꯣ ꯑꯃꯗꯤ ꯍꯦꯛꯇ ꯇꯥꯏꯖꯤꯟꯅꯕ ꯄꯣꯠꯅꯦꯕ, ꯍꯦꯛꯇ ꯇꯥꯏꯖꯤꯟꯅꯕꯅꯦꯕ꯫ ꯑꯃꯦꯔꯤꯀꯥꯅ ꯃꯨꯁꯜꯃꯥꯟꯒꯤ ꯃꯊꯛꯇ ꯌꯦꯡꯅꯤꯡꯗꯅ ꯏꯔꯥꯛꯀꯤ ꯊꯥꯎ ꯃꯨꯟꯅꯤꯡꯗꯅ ꯑꯗꯨ ꯇꯧꯕꯅꯤ, ꯏꯖꯔꯦꯜꯅ ꯕꯩꯇꯨꯜ ꯃꯨꯀꯗꯁ ꯃꯨꯟꯅꯤꯡꯗꯅ ꯑꯗꯨ ꯇꯧꯕꯅꯤ, ꯑꯗꯒꯤ ꯑꯃꯦꯔꯤꯀꯥꯅ, ꯑꯗꯒꯤ ꯅꯥꯇꯣꯅ ꯑꯐꯒꯥꯅꯤꯁꯇꯥꯟꯗ ꯑꯗꯨ ꯇꯧꯅꯤ, ꯑꯗꯨ ꯇꯧ, ꯁꯤ ꯂꯣꯏꯅ ꯍꯥꯏꯕꯅꯦꯕ, ꯃꯔꯝ ꯑꯃꯃꯝ ꯊꯪꯖꯤꯟꯕꯅꯦꯕ꯫ ꯑꯗꯨꯕꯨ ꯀꯨꯔꯥꯟ ꯑꯃꯁꯨꯡ ꯍꯗꯤꯁꯀꯤ ꯔꯣꯁꯅꯤꯗꯗꯤ, "أنتم الأعلون إن كنتم مؤمنين", ꯅꯪꯅ ꯄꯛꯀꯥ ꯃꯣꯃꯤꯟ ꯑꯣꯏꯔꯕꯗꯣ, ꯅꯪꯅ ꯄꯛꯀꯥ ꯁꯠꯆꯥ ꯃꯣꯃꯤꯟ ꯑꯣꯏꯔꯕꯗꯣ, ꯃꯣꯃꯤꯟ ꯃꯨꯁꯜꯃꯥꯟ ꯑꯃ ꯑꯣꯏꯕꯒꯤ ꯑꯃꯜꯗꯨ ꯇꯧꯔꯕꯗꯤ, ꯅꯪꯕꯨ ꯅꯝꯕꯤꯅꯕ ꯀꯅꯥꯁꯨ ꯂꯩꯔꯣꯏ, ꯅꯪ ꯑꯗꯨꯝ ꯋꯥꯡꯗꯅ ꯂꯩꯒꯅꯤ ꯍꯥꯏꯕꯁꯦ ꯑꯜꯂꯥꯍꯒꯤ ꯑꯦꯂꯥꯟꯅꯤ꯫ ꯑꯗꯨꯅ ꯃꯧꯂꯥꯅꯥ ꯑꯆꯧꯕ ꯑꯅꯤꯗ ꯑꯩꯅ ꯊꯝꯖꯅꯤꯡꯕꯁꯦ, ꯍꯧꯖꯤꯛꯀꯤ ꯃꯇꯝꯗ ꯑꯩꯈꯣꯏ ꯃꯨꯁꯜꯃꯥꯟꯁꯦ, ꯑꯩꯈꯣꯏ ꯉꯔꯥꯡ ꯅꯍꯥꯟꯋꯥꯏꯁꯤ ꯕꯣꯝꯕꯦꯗꯒꯤ ꯌꯨꯇꯨꯕꯔ ꯍꯥꯏꯕ ꯇꯥꯏ, ꯅꯨꯄꯥ ꯑꯃ, ꯃꯤꯡ ꯄꯟꯗ꯭ꯔꯕꯁꯨ, ꯃꯍꯥꯛꯅ ꯒꯩꯔꯅꯤ, ꯍꯤꯟꯗꯨꯅꯤ, ꯃꯍꯥꯛꯅ ꯚꯤꯗꯤꯑꯣ ꯑꯃ ꯊꯥꯗꯣꯔꯛꯑꯦꯕ꯫ ꯃꯥꯁꯦ ꯑꯩ ꯆꯍꯤ 7-8 ꯁꯨꯔꯦ, ꯃꯥ ꯐꯣꯂꯣ ꯇꯧꯔꯒ ꯃꯥꯒꯤ ꯀꯥꯔꯇꯨꯠꯁꯦ, ꯃꯥꯒꯤ ꯊꯕꯛꯁꯦ ꯑꯩꯅ ꯌꯦꯡꯕꯁꯦ꯫ ꯃꯉꯣꯟꯗ ꯌꯥꯎꯔꯤꯕ ꯏꯁꯦ ꯖꯨꯂꯨꯝ ꯇꯧꯕ, ꯅꯥꯍꯛ ꯖꯨꯂꯨꯝ ꯇꯧꯕ, ꯀꯅꯥꯒꯨꯝꯕ ꯃꯨꯁꯜꯃꯥꯟꯒꯤ ꯃꯊꯛꯇ ꯖꯨꯂꯨꯝ ꯇꯧꯕꯁꯦ ꯃꯉꯣꯟꯗ, ꯃꯥ ꯃꯁꯥꯗ ꯗꯥꯏꯔꯦꯛ ꯐꯨꯕ ꯍꯥꯠꯄ ꯅꯦꯠꯄꯗꯧꯅ ꯅꯥꯖꯕ ꯃꯤꯁꯛꯅꯦꯕ꯫ ꯕꯣꯝꯕꯦ ꯃꯆꯥꯁꯦ, ꯕꯤꯅꯦ ꯗꯨꯕꯦ ꯍꯥꯏꯔꯤꯁꯤꯅꯤ꯫ ꯃꯍꯥꯛ ꯖꯦꯜꯗꯁꯨ ꯉꯥꯏꯂꯩꯇꯅ ꯇꯥꯕ ꯃꯤꯅꯤ꯫ ꯃꯥꯅ ꯉꯔꯥꯡ ꯅꯍꯥꯟ ꯋꯥꯐꯝ ꯑꯃ ꯍꯥꯏꯌꯦꯕ, ꯑꯁ, ꯄꯨꯛꯅꯤꯡꯗ ꯀꯌꯥꯝ ꯄꯥꯜꯂꯤ꯫ ꯑꯣ ꯃꯨꯁꯜꯃꯥꯟ, ꯑꯜꯂꯥꯍ ꯀꯧꯕ ꯃꯄꯨ ꯑꯃꯒꯤ ꯃꯈꯥꯗꯅꯤꯀꯣ ꯅꯈꯣꯏꯅ ꯂꯩꯔꯤꯁꯦ꯫ ꯑꯜꯂꯥ ꯀꯧꯕ ꯃꯄꯨꯗꯨꯅꯅꯤꯀꯣ ꯅꯈꯣꯏ ꯑꯩꯈꯣꯏꯕꯨ ꯊꯥꯛꯏꯕꯁꯦ, ꯁꯤꯗꯅꯤꯀꯣ ꯅꯈꯣꯏꯒꯤ ꯊꯥꯖꯕꯁꯦ꯫ ꯑꯗꯨ ꯑꯣꯏꯇꯥꯔꯒꯗꯤ ꯃꯨꯁꯜꯃꯥꯟꯅ ꯀꯔꯤꯒꯤꯗꯃꯛꯇ ꯅꯃꯥꯖ ꯊꯥꯗꯣꯛꯑꯒ, ꯏꯕꯥꯗꯠ ꯊꯥꯗꯣꯛꯑꯒ ꯅꯥꯏꯠ ꯀ꯭ꯂꯕꯇ ꯄꯨꯟꯕꯅꯣ? ꯅꯈꯣꯏꯅ ꯅꯥꯏꯠ ꯀ꯭ꯂꯕꯇ, ꯑꯩꯅ ꯅꯥꯏꯠ ꯀ꯭ꯂꯕ ꯆꯠꯄ ꯈꯨꯗꯤꯡꯒꯤ 60%ꯗꯤ ꯃꯨꯁꯜꯃꯥꯟ ꯑꯣꯏꯔꯝꯃꯤ꯫ ꯇꯧꯒꯅꯨꯅꯦ, ꯑꯃꯨꯛꯇꯗꯤ ꯄꯨꯟꯁꯤꯟꯅꯔꯒ ꯑꯜꯂꯥꯒꯤ ꯏꯕꯥꯗꯠ ꯇꯧ꯫ ꯅꯈꯣꯏꯒꯤ ꯅꯊꯛꯇ ꯂꯩꯔꯤꯕ ꯖꯨꯂꯨꯝ ꯃꯈꯩꯁꯦ ꯂꯣꯏꯅ ꯐꯒꯗꯕꯅꯦꯅ ꯍꯥꯏꯔꯤꯕ ꯒꯩꯔꯗꯨꯅ ꯍꯥꯏꯌꯦꯕ꯫ ꯒꯩꯔꯅꯅꯦꯕ ꯍꯥꯏꯔꯛꯏꯁꯦ꯫ ꯒꯩꯔꯅꯅꯤ ꯍꯥꯏꯔꯛꯏꯁꯦ꯫ ꯁꯨꯝꯕ ꯂꯩ꯫ ꯑꯩꯈꯣꯏ ꯚꯥꯕ ꯌꯥꯝꯅ ꯇꯥꯗꯦ꯫ ꯂꯥꯎꯔꯤ, ꯈꯣꯡꯂꯤ, ꯀꯧꯝꯒꯤꯅꯦꯅ ꯂꯥꯎꯔꯤꯕ ꯑꯩꯈꯣꯏ ꯃꯨꯁꯜꯃꯥꯟ ꯃꯆꯥ ꯃꯌꯥꯝ ꯑꯃ ꯅꯃꯥꯖ ꯁꯣꯟꯗꯦ꯫ ꯅꯃꯥꯖꯗꯤ ꯁꯣꯟꯗꯦꯕ, ꯀꯣꯏꯗꯤ ꯈꯥꯛꯇꯦꯕ, ꯏꯁꯥꯒꯤ ꯑꯐꯕ ꯊꯕꯛꯇꯤ ꯇꯧꯗꯦꯕ꯫ ꯇꯧꯕꯇꯒꯤꯕꯨ ꯀꯧꯝ ꯑꯁꯤꯒꯤ ꯅꯨꯃꯥꯏꯟꯗꯥꯅꯤ, ꯑꯩ ꯂꯤꯗꯔꯅꯦꯅ ꯂꯥꯎꯕꯗꯤ ꯇꯣꯛꯇꯦꯕ꯫ ꯑꯗꯨꯅ ꯑꯜꯂꯥꯅ ꯃꯗꯨꯒꯤ ꯐꯖꯕ ꯐꯣꯟꯁꯦ ꯑꯩꯈꯣꯏꯗ ꯄꯤꯗ꯭ꯔꯕꯔꯥ ꯍꯥꯏꯕꯁꯦ ꯑꯩꯒꯤ ꯊꯥꯖꯖꯕꯗ ꯂꯩ꯫ ꯑꯗꯨꯅ ꯉꯁꯤ ꯑꯇꯣꯞꯄ ꯃꯨꯁꯜꯃꯥꯟꯁꯤꯡꯒꯤ ꯂꯩꯕꯥꯛꯇ ꯌꯦꯡꯕꯤꯌꯨ꯫ ꯉꯁꯤ ꯒꯖꯥꯗ ꯂꯩꯔꯤꯕ ꯍꯃꯥꯁꯀꯤ ꯂꯥꯟꯃꯤ ꯁꯣꯟꯈ꯭ꯔꯕꯁꯤꯡꯗꯨꯅ ꯉꯁꯤ ꯆꯍꯤ ꯑꯃ ꯐꯥꯒꯗꯧꯔꯕ ꯂꯥꯟꯐꯝ ꯑꯁꯦ ꯃꯈꯣꯏꯅ ꯁꯨꯄꯔ ꯄꯥꯋꯔ ꯑꯣꯏꯗꯅ ꯂꯩꯔꯤꯕ ꯏꯖꯔꯦꯜꯕꯨ ꯇꯛꯈꯥꯏꯗꯅ, ꯒꯖꯥ ꯂꯣꯏꯔꯦ, ꯑꯃꯈꯛ ꯁꯣꯛꯑꯦ꯫ ꯇꯧꯕꯇꯒꯤꯕꯨ ꯁꯨꯄꯔ ꯄꯥꯋꯔ, ꯅ꯭ꯌꯨꯀ꯭ꯂꯤꯌꯔ ꯄꯥꯋꯔ ꯂꯩꯕ ꯏꯖꯔꯦꯜ ꯈꯥꯡꯕ ꯉꯝꯗꯕꯈꯩ ꯅꯩꯈꯥꯏꯔꯤꯁꯦ ꯃꯈꯣꯏꯒꯤ ꯑꯜꯂꯥꯗ ꯊꯥꯖꯕ ꯏꯃꯥꯟ, ꯌꯀꯤꯟ, ꯏꯕꯥꯗꯠꯇꯨꯅꯅꯦꯕ꯫ ꯁꯤ ꯑꯩ ꯍꯥꯏꯅꯤꯡꯉꯤ꯫ ꯑꯗꯨꯒ ꯂꯣꯏꯅꯅ ꯏꯅꯛ ꯅꯛꯄ ꯄꯔꯣꯁꯤꯗ ꯑꯐꯒꯥꯟꯒꯤ ꯍꯥꯂꯠ ꯌꯦꯡꯉꯨ꯫ ꯇꯥꯂꯤꯕꯥꯟꯗ ꯆꯍꯤ 20, ꯑꯦꯂꯥꯏꯠ ꯐꯣꯔꯁ ꯆꯍꯤ, ꯀꯟꯇ꯭ꯔꯤ 56-7ꯅ ꯅꯩꯈꯥꯏꯕꯗꯣ ꯉꯝꯕ꯭ꯔꯥ? ꯉꯝꯗꯦꯗꯅ꯫ ꯃꯈꯣꯏꯅ ꯉꯝꯃꯒ ꯉꯁꯤ ꯐ꯭ꯔꯤꯗꯝ ꯐꯪꯍꯧꯔꯦꯗꯅ꯫ ꯃꯁꯦ ꯑꯜꯂꯥꯗ 100ꯗ 100 ꯊꯥꯖꯔꯒ ꯑꯜꯂꯥꯅ ꯇꯧ ꯇꯧ ꯍꯥꯏꯕ ꯏꯕꯥꯗꯠꯇꯨ ꯇꯧꯔꯒ ꯊꯦꯡꯅꯕ ꯂꯥꯟ ꯑꯣꯏꯕꯗꯨꯅ ꯃꯈꯣꯏ ꯃꯥꯏ ꯄꯥꯛꯍꯧꯕꯅꯤ꯫ ꯏꯟꯗꯤꯌꯥꯒꯤ ꯁ꯭ꯇꯦꯠ ꯄꯨꯝꯅꯃꯛꯇ BJP ꯍꯥꯏꯕꯁꯤꯅ ꯄꯥꯜꯂꯛꯄꯗꯒꯤ, RSS ꯍꯥꯏꯕꯁꯤꯅ ꯆꯂꯥꯏꯔꯛꯄꯗꯒꯤ ꯃꯨꯁꯜꯃꯥꯟ ꯑꯃꯗꯤ ꯍꯤꯟꯗꯨꯒꯤ ꯃꯔꯛꯇ, ꯃꯨꯁꯜꯃꯥꯟ ꯑꯃꯗꯤ ꯈ꯭ꯔꯤꯁꯇꯤꯌꯥꯟꯒꯤ ꯃꯔꯛꯇ, ꯀꯧꯝ ꯄꯨꯝꯅꯃꯛꯀꯤ, ꯖꯥꯇꯤ ꯄꯨꯝꯅꯃꯛꯀꯤ ꯃꯔꯛꯇ ꯂꯩꯅꯔꯝꯕ ꯅꯨꯡꯁꯤꯅꯕ ꯄꯨꯝꯅꯃꯛꯁꯦ ꯅꯨꯡ ꯑꯇꯦꯛꯄ, ꯅꯨꯡ ꯊꯨꯒꯥꯏꯕꯒꯨꯝ ꯊꯨꯒꯥꯏꯊꯣꯛꯈ꯭ꯔꯦꯕ꯫ ꯃꯥꯅꯤ, ꯃꯥꯅꯤ꯫ RSS ꯑꯃꯗꯤ BJP ꯍꯥꯏꯔꯤꯁꯤꯅ ꯅꯨꯡ ꯊꯨꯒꯥꯏꯕꯒꯨꯝ ꯊꯨꯒꯥꯏꯊꯣꯛꯈ꯭ꯔꯦꯕ꯫ ꯏꯟꯗꯤꯌꯥꯗ ꯂꯩꯔꯝꯕ ꯖꯥꯇꯤ ꯄꯨꯝꯅꯃꯛꯁꯦ ꯅꯨꯡꯁꯤꯅꯔꯝꯕꯗꯨ꯫ ꯑꯗꯨꯅ ꯉꯁꯤꯗꯤ ꯃꯈꯣꯏꯅ ꯈ꯭ꯔꯤꯁꯇꯤꯌꯥꯟꯒꯤ ꯆꯔꯆ ꯃꯌꯥꯝ ꯑꯃ ꯊꯨꯒꯥꯏꯔꯤꯕ, ꯃꯨꯁꯜꯃꯥꯟꯒꯤ ꯃꯁꯖꯤꯗ ꯃꯌꯥꯝ ꯑꯃ ꯊꯨꯒꯥꯏꯔꯤꯕ, ꯃꯨꯁꯜꯃꯥꯟ ꯍꯟꯗꯛꯇ ꯉꯔꯥꯡ ꯅꯍꯥꯟ ꯃꯍꯥꯔꯥꯁꯇ꯭ꯔꯗ ꯁꯐꯔ ꯇꯧꯖꯕ ꯑꯍꯜ ꯑꯃ, ꯃꯥꯅ ꯁꯐꯔ ꯇꯧꯕꯗ ꯆꯥꯅ ꯊꯛꯅꯕ ꯀꯦꯞꯇ ꯈꯔ ꯄꯨꯖꯕꯗꯨꯕꯨ ꯁꯟꯁꯥꯅꯦꯅ ꯍꯥꯏꯔꯒ ꯑꯔꯣꯏꯕ ꯊꯥꯛꯇ ꯐꯨꯒꯥꯏꯕꯤ, FIR ꯇꯧꯏ, ꯐꯥꯏ, ꯉꯥꯏꯍꯥꯛꯇꯗ ꯊꯥꯗꯣꯛꯏ꯫ ꯁꯤꯅ ꯑꯩꯈꯣꯏꯅ ꯇꯧꯒꯗꯕꯁꯦ, ꯑꯩꯈꯣꯏꯅ ꯇꯧꯒꯗꯕꯁꯦ, ꯑꯜꯂꯥꯍ ꯃꯄꯨ ꯏꯕꯨꯡꯉꯣꯕꯨ ꯆꯦꯠꯅ ꯊꯥꯖꯔꯒ ꯑꯦꯕꯥꯗꯠ ꯃꯄꯨꯡ ꯐꯥꯅ ꯁꯨꯟꯅꯠꯇ ꯑꯃꯜ ꯇꯧꯕꯒꯤ ꯁꯥꯠ ꯁꯥꯠꯇ ꯑꯩꯅ ꯆꯪꯁꯤꯜꯂꯤꯕ ꯊꯕꯛꯇꯨ ꯃꯦꯍꯅꯠ ꯇꯧꯕ ꯇꯥꯕ꯫ ꯃꯦꯍꯅꯠ ꯇꯧꯕ ꯇꯥꯏ, ꯃꯦꯍꯅꯠ ꯇꯧꯕ ꯇꯥꯏ꯫ ꯃꯦꯍꯅꯠ ꯌꯥꯎꯗꯅ ꯑꯜꯂꯥꯍꯅ ꯄꯤꯗꯦ꯫ ꯁꯤ ꯑꯜꯂꯥꯍꯒꯤ ꯑꯦꯛ ꯎꯁꯨꯜꯅꯤ, ꯑꯜꯂꯥꯍꯒꯤ ꯎꯁꯨꯜꯅꯤ꯫ ꯃꯦꯍꯅꯠ ꯌꯥꯎꯗꯅ ꯗꯨꯋꯥ ꯇꯟꯅꯗꯤ ꯌꯥꯗꯦ꯫ ꯃꯦꯍꯅꯠ ꯇꯧꯔꯒ ꯗꯨꯋꯥ ꯇꯧꯕ ꯇꯥꯏ꯫ ꯃꯦꯍꯅꯠꯇꯨ ꯑꯜꯂꯥꯍꯒꯤ ꯍꯨꯀꯨꯝꯗꯨ ꯔꯁꯨꯂꯨꯜꯂꯥꯍꯒꯤ ꯇꯔꯤꯀꯥꯗ ꯇꯧꯕ ꯇꯥꯏ꯫ ꯑꯩꯈꯣꯏ ꯏꯠꯇꯤꯐꯥꯛ, ꯏꯠꯇꯤꯍꯥꯗ, ꯑꯩꯈꯣꯏꯗ ꯃꯨꯟꯇꯁꯤꯔ ꯑꯣꯏꯕ ꯋꯥꯈꯜ ꯄꯨꯝꯅꯃꯛꯁꯤ ꯊꯥꯗꯣꯛꯑꯒ ꯑꯩꯈꯣꯏ ꯄꯨꯝꯅꯃꯛꯁꯤ ꯏꯠꯇꯤꯐꯥꯛꯀꯤ ꯁꯥꯠꯇ ꯂꯩꯃꯤꯟꯅꯔꯒ ꯑꯜꯂꯥꯍꯒꯤ ꯑꯕꯥꯗꯠꯁꯤ ꯇꯧꯔꯒ ꯑꯜꯂꯥꯍꯗ ꯀꯞꯆ ꯅꯣꯟꯖꯔꯒ ꯑꯃꯜ ꯄꯨꯝꯅꯃꯛꯁꯤ ꯇꯧꯕ ꯃꯇꯝꯗ ꯑꯜꯍꯝꯗꯨꯂꯤꯜꯂꯥꯍ, ꯏꯟꯁꯥ ꯑꯜꯂꯥꯍꯨꯜ ꯑꯖꯤꯖ, ꯊꯥꯖꯕ ꯂꯩ, ꯃꯁꯤ ꯄꯨꯝꯅꯃꯛꯁꯤ ꯍꯜꯂꯛꯀꯅꯤꯅ꯫ ꯔꯥꯖꯅꯤꯇꯤꯒꯤ ꯄꯣꯂꯤꯇꯤꯛꯁꯀꯤ ꯂꯝꯕꯤꯗ ꯂꯥꯛꯏꯕ ꯏꯟꯗꯤꯌꯥꯒꯤ ꯒꯣꯔꯃꯦꯟꯒꯤ ꯇ꯭ꯔꯦꯟꯁꯤꯗꯤ ꯇꯣꯇꯦꯜꯂꯤ 100% ꯃꯨꯁꯜꯃꯥꯟꯒꯤ ꯈꯤꯂꯥꯞꯇꯅꯤ꯫ ꯃꯨꯁꯜꯃꯥꯟꯇꯁꯨ ꯍꯥꯏꯒꯅꯨ, ꯂꯩꯔꯤꯕ ꯈ꯭ꯔꯤꯁꯇꯦꯟ, ꯂꯩꯔꯤꯕ ꯄꯟꯖꯥꯕꯤ, ꯁꯤꯈ, ꯁꯤꯈ ꯄꯟꯖꯥꯕꯤ ꯍꯥꯏꯔꯤꯁꯦ ꯏꯟꯗꯤꯌꯥꯗ ꯄꯔꯁꯦꯟꯇꯦꯖ ꯅꯦꯝꯈ꯭ꯔꯕ ꯖꯥꯠꯅꯤ, ꯅꯦꯝꯈ꯭ꯔꯕ ꯖꯥꯠꯅꯤ, ꯌꯥꯝꯈꯤꯗ꯭ꯔꯕ ꯖꯥꯠꯅꯤ꯫ ꯑꯦꯇꯦꯛꯇꯤ ꯉꯝꯗꯦꯕ ꯍꯤꯟꯗꯨꯅ꯫ ꯀꯔꯤꯒꯤ ꯑꯦꯇꯦꯛ ꯉꯝꯗꯦ? ꯃꯈꯣꯏꯒꯤ ꯏꯠꯇꯤꯐꯥꯛꯇꯣ, ꯃꯈꯣꯏꯒꯤ ꯌꯨꯅꯤꯇꯤꯗꯣ꯫ ꯑꯗꯨꯅ ꯄꯟꯖꯥꯕꯤꯅ ꯉꯁꯤ ꯑꯩꯈꯣꯏꯗ ꯅꯣꯛꯅꯩ꯫ ꯁꯤꯈꯁꯤꯡꯁꯤꯅ ꯃꯨꯁꯜꯃꯥꯟꯗ ꯅꯣꯛꯅꯩꯌꯦꯕ꯫ ꯅꯈꯣꯏꯒꯤ ꯃꯁꯤꯡꯗꯨꯒꯨꯝꯕ ꯑꯃ ꯑꯩꯈꯣꯏꯗ ꯂꯩꯔꯝꯃꯗꯤ ꯌꯣꯠꯀꯗꯝꯃꯤ ꯑꯩꯈꯣꯏꯅ, ꯍꯤꯟꯗꯨꯁꯤꯡꯁꯦ ꯍꯥꯏꯌꯦꯕ꯫ ꯑꯩꯈꯣꯏ ꯀꯔꯣꯔ 25ꯒꯤ ꯃꯊꯛꯇ ꯂꯩꯕꯅꯤ, ꯄꯟꯖꯥꯕꯤ ꯀꯔꯣꯔ ꯈꯛ ꯈꯛꯇꯅꯤ꯫ ꯑꯗꯨꯕꯨ ꯄꯟꯖꯥꯕꯤꯁꯤꯡꯗ, ꯁꯤꯈꯁꯤꯡꯗ ꯑꯦꯇꯦꯛ ꯇꯧꯕ ꯉꯝꯗꯦ꯫ ꯃꯔꯝ ꯀꯔꯤꯒꯤ? ꯃꯈꯣꯏꯒꯤ ꯌꯨꯅꯤꯇꯤꯗꯨꯅꯅꯤ꯫ ꯑꯩꯈꯣꯏꯒꯤ ꯌꯨꯅꯤꯇꯤ ꯂꯩꯇꯕꯅ ꯃꯈꯣꯏꯗꯤ RSS ꯑꯃꯗꯤ BJP ꯍꯥꯏꯔꯤꯁꯤꯗꯤ ꯃꯨꯁꯜꯃꯥꯟꯁꯦ ꯇꯨꯝ ꯇꯥꯛꯄ ꯃꯈꯣꯏ ꯃꯥꯡꯍꯟꯒꯦ ꯍꯥꯏꯕꯅꯦꯕ꯫ ꯑꯗꯨꯅ ꯉꯁꯤꯃꯛ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋ ꯁꯔꯃꯅ ꯇꯧꯔꯤꯕꯁꯤ ꯑꯩꯈꯣꯏ ꯇꯥꯟꯅꯔꯕ ꯅꯠꯇ꯭ꯔꯥ? ꯉꯔꯥꯡ ꯅꯍꯥꯟꯇ SP office ꯑꯃꯒꯤ ꯃꯃꯥꯡꯗ ꯃꯤꯑꯣꯏ ꯑꯁꯨꯛ ꯌꯥꯝꯕ ꯗꯤꯇꯦꯟꯁꯟ ꯁꯦꯟꯇꯔꯗ ꯃꯈꯣꯏ ꯐꯣꯔꯦꯅꯔꯅꯦꯅ ꯍꯥꯏꯔꯒ ꯄꯨꯈ꯭ꯔꯦ꯫ ꯃꯃꯥ ꯃꯆꯥ, ꯐꯦꯃꯤꯂꯤ ꯑꯃꯒꯤ ꯃꯅꯨꯡꯗ, ꯀꯨꯝꯕꯥ ꯑꯃꯒꯤ ꯃꯅꯨꯡꯗ, ꯁꯥꯒꯩ ꯑꯃꯈꯛꯇ ꯃꯄꯥ ꯑꯃꯅ ꯄꯣꯛꯄ ꯃꯆꯤꯟ ꯃꯅꯥꯎ ꯃꯉꯥ ꯇꯔꯥꯒꯤ ꯃꯅꯨꯡꯗꯕꯨ ꯑꯍꯨꯝ ꯑꯃꯅ ꯐꯣꯔꯦꯅꯔꯅꯦꯅ ꯗꯤꯇꯦꯟꯁꯟꯗ ꯊꯝꯕ, ꯃꯔꯤ ꯃꯉꯥ ꯑꯃꯅ ꯏꯟꯗꯤꯌꯥꯟꯅꯦꯅ ꯊꯝꯕ꯫ ꯁꯤ ꯀꯣꯏ, ꯁꯤ ꯏꯟꯁꯥꯐ ꯂꯥꯕ, ꯁꯤ ꯕꯤꯆꯥꯔ ꯍꯥꯏꯕ, ꯁꯤ ꯅꯠꯇꯦꯗ, ꯁꯤ ꯀꯩꯅꯣꯅꯦꯅ ꯍꯥꯏꯗꯅ ꯑꯩꯈꯣꯏꯒꯤ ꯐꯣꯔꯦꯅꯔꯅꯦ ꯍꯥꯏꯗꯅ ꯁꯥꯕꯤꯠ ꯇꯧꯔꯦ, ꯑꯗꯨꯗꯤ ꯗꯤꯇꯦꯟꯁꯟ ꯁꯦꯟꯇꯔ ꯊꯝꯕ ꯇꯥꯔꯦ꯫ ꯑꯗꯨ ꯑꯣꯏꯇꯥꯔꯗꯤ ꯃꯄꯥ ꯑꯃꯅ ꯄꯣꯛꯄ ꯃꯆꯥꯅꯤꯄꯥ ꯃꯔꯤꯗꯨꯒꯤ ꯃꯅꯨꯡꯗ ꯑꯅꯤ ꯑꯃꯅꯦ, ꯑꯅꯤꯗꯨꯅ ꯄꯣꯛꯄ ꯃꯉꯥ 10 ꯑꯃꯅꯦꯕꯅ ꯐꯣꯔꯦꯅꯔ ꯑꯦꯛ ꯄꯥꯟ ꯇꯧꯕ꯫ ꯍꯣꯏ, ꯍꯣꯏ꯫ ꯑꯗꯣ ꯃꯄꯥ ꯑꯃꯅ ꯄꯣꯛꯄ ꯃꯆꯥ ꯑꯅꯤ ꯑꯃꯅ ꯏꯟꯗꯤꯌꯥꯟꯅꯦꯅ ꯂꯩꯍꯧꯔꯤꯕ꯫ ꯏꯟꯗꯤꯌꯥꯟꯅꯦꯅ ꯍꯥꯏꯕ꯫ ꯁꯤ ꯀꯔꯝꯕꯅꯣ? ꯁꯨꯝꯕꯁꯤ ꯌꯥꯝ ꯂꯥꯛꯏ꯫ ꯑꯗꯨꯅ ꯑꯩꯈꯣꯏ ꯌꯥꯝꯅ ꯏꯠꯇꯤꯐꯥꯛꯀ ꯁꯥꯠꯇ ꯑꯜꯂꯥꯍꯒꯤ ꯀꯂꯥꯝꯁꯦ, "أنتم الأعلون إن كنتم مؤمنين", ꯅꯪ ꯇꯁꯦꯡ ꯇꯁꯦꯡꯅꯅ ꯄꯛꯀꯥ ꯃꯣꯃꯤꯟ, ꯁꯠꯆꯥ ꯃꯣꯃꯤꯟ ꯃꯨꯁꯜꯃꯥꯟ ꯑꯣꯏꯕ ꯇꯥꯔꯗꯤ ꯅꯪꯕꯨ ꯅꯝꯕꯤꯅꯕ ꯂꯩꯔꯣꯏꯗꯕꯅꯤ ꯍꯥꯏꯕꯁꯦ ꯃꯁꯤꯗ 100ꯗ 100 ꯊꯥꯖꯖꯕꯅꯤ꯫ ꯑꯩꯈꯣꯏ ꯃꯁꯤꯒꯨꯝꯕ ꯑꯃꯜꯁꯤ ꯇꯧꯕꯒꯤ ꯁꯥꯠ ꯁꯥꯠꯇ ꯃꯦꯍꯅꯠ ꯇꯧꯁꯤ ꯍꯥꯏꯖꯅꯤꯡꯉꯤ꯫ ꯌꯥꯝ ꯐꯈ꯭ꯔꯦ ꯃꯦꯁꯥꯞꯅ ꯑꯩꯈꯣꯏꯗ ꯊꯝꯕꯤꯔꯤꯕ ꯋꯥꯐꯝꯁꯦ꯫ ꯇꯣ ꯍꯧꯖꯤꯛ ꯍꯧꯖꯤꯛ ꯑꯩꯈꯣꯏꯅ ꯒ꯭ꯌꯥꯟ ꯇꯥꯗꯕꯗꯒꯤꯅꯤ ꯁꯤꯅꯦꯕ ꯃꯦꯁꯥꯞꯅ ꯍꯥꯏꯖꯅꯤꯡꯉꯤ꯫ ꯁꯤꯗ ꯌꯦꯡꯉꯣꯕ, ꯃꯦꯁꯥꯞꯅ ꯄꯣꯏꯟ ꯑꯅꯤ ꯑꯍꯨꯝ ꯈꯛꯇꯅꯦꯕ ꯑꯩꯈꯣꯏꯗ ꯍꯥꯏꯔꯤꯕꯁꯤ꯫ ꯑꯩꯈꯣꯏ ꯅꯨꯡꯁꯤꯅꯕ ꯇꯥꯏ, ꯏꯠꯇꯤꯐꯥꯛ ꯕꯣꯍꯣꯠ ꯖꯔꯨꯔꯤꯅꯤ꯫ ꯑꯗꯨꯒꯤ ꯁꯥꯠ ꯁꯥꯠꯇ ꯑꯩꯈꯣꯏꯅ ꯇꯧꯔꯤꯕ ꯊꯕꯛꯁꯤꯡꯗꯨ ꯑꯗꯨꯗ ꯃꯦꯍꯅꯠ ꯇꯧꯕ ꯇꯥꯏꯌꯦꯕ꯫ ꯑꯗꯨꯒ ꯑꯜꯂꯥꯍ ꯑꯃꯁꯨꯡ ꯔꯁꯨꯜꯒꯤ ꯇꯔꯤꯀꯥꯗ ꯃꯄꯨꯡ ꯐꯥꯅ ꯂꯦꯟꯕ ꯇꯥꯏ꯫ ꯁꯤꯒꯤ ꯄꯩꯒꯥꯝ ꯑꯍꯨꯝꯁꯤ ꯈꯛꯇꯅꯤ꯫ ꯀꯔꯤꯒꯨꯝꯕ ꯁꯤ ꯂꯩꯔꯕ ꯑꯗꯨ ꯑꯣꯏ ꯇꯥꯔꯒꯗꯤ ꯗꯨꯅꯤꯌꯥ ꯃꯁꯥ ꯄꯨꯝꯅꯃꯛꯀꯤ ꯃꯤꯁꯤꯡꯁꯤꯅ ꯑꯦꯇꯦꯛ ꯇꯧꯔꯛꯑꯒꯁꯨ ꯉꯝꯍꯜꯂꯣꯏ ꯍꯥꯏꯕꯅꯦꯕ꯫ ꯑꯗꯨꯒꯤ ꯈꯨꯗꯝ ꯃꯦꯁꯥꯞꯅ ꯄꯤꯈ꯭ꯔꯕꯁꯤꯅꯤ꯫ ꯑꯗꯨꯅ ꯑꯩꯈꯣꯏ ꯃꯁꯤꯗ ꯑꯃꯜ ꯇꯧꯃꯤꯟꯅꯁꯤ꯫